ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯒꯤ ꯂꯥꯏ ꯊꯥꯎꯃꯩ ꯊꯥꯟꯕ ꯂꯣꯏꯔꯗꯨꯅ ꯆꯥꯛꯈꯨꯝꯗ ꯆꯥꯛ ꯊꯣꯡꯂꯤ ꯊꯝꯕꯥꯜ꯫ ꯁꯤꯡꯗꯨꯁꯨ ꯀꯥꯡꯕꯨ ꯋꯥꯠꯄꯒꯤ ꯆꯥꯛꯎ ꯍꯥꯏꯕ ꯌꯥꯗꯦ꯫ ꯃꯩꯈꯨꯅꯁꯨ ꯆꯥꯛꯈꯨꯝꯗꯨ ꯄꯨꯡꯃꯝꯅꯤ ꯃꯝꯂꯤꯕ꯫ ꯃꯩꯈꯨ ꯃꯔꯛ ꯑꯗꯨꯗ ꯁꯤꯡꯗꯨ ꯆꯥꯛꯅꯕ ꯀꯥꯝꯂꯤ ꯊꯝꯕꯥꯜ꯫ ꯆꯥꯛꯈꯨꯝꯗ ꯁꯤꯠꯇ꯭ꯔ ꯀꯨꯞꯇ꯭ꯔ ꯌꯦꯡꯕ ꯆꯪꯂꯛꯄ ꯃꯅꯦꯝꯗꯨꯁꯨ ꯑꯣꯏꯔꯝꯂꯤ ꯃꯇꯧꯗꯨꯗ ꯁꯥꯎꯅ, "ꯍꯦ! ꯆꯥꯛꯈꯨꯝꯁꯤ ꯃꯩꯈꯨꯅ ꯂꯣꯏꯔꯦꯅꯦ! ꯅꯪꯕꯨ ꯁꯤꯡꯗꯨ ꯆꯥꯛꯅꯕ ꯀꯥꯝꯕ ꯍꯩꯇ꯭ꯔꯣ? ꯆꯥꯛ ꯏꯟꯁꯥꯡꯒꯗꯨ ꯃꯩꯁꯨꯠ ꯃꯅꯝꯅ ꯂꯣꯏꯅ ꯅꯝꯅ ꯂꯣꯏꯕ ꯇꯥꯏ꯫ ꯍꯩ, ꯏꯁꯨ ꯇꯥꯗꯕꯤ, ꯃꯩꯗꯨ ꯀꯥꯝꯃꯨꯅꯦ!" ꯊꯝꯕꯥꯜꯁꯨ ꯃꯅꯦꯝꯒꯤ ꯑꯌꯥꯛꯄ ꯈꯣꯟꯖꯦꯜꯗꯨꯗ ꯃꯁꯥꯗꯨ ꯀꯤꯊꯤꯛ ꯀꯤꯔꯨꯝ ꯇꯧꯅ ꯁꯤꯡꯗꯨ ꯆꯥꯛꯅꯕ ꯀꯥꯝꯅꯕ ꯍꯣꯠꯅꯖꯩ꯫ ꯎꯆꯤꯟ ꯅꯥꯆꯤꯟꯅ ꯁꯤꯡꯗꯨ ꯆꯥꯛꯂꯦ꯫ ꯃꯤꯠꯈꯨꯕꯤꯅ, "ꯉꯔꯥꯡ ꯅꯣꯡ ꯈꯤꯛꯈꯤꯕꯅꯤ, ꯑꯗꯨꯒꯤ ꯑꯣꯏꯔꯝꯒꯅꯤ ꯁꯤꯡꯗꯨꯅ ꯆꯥꯛꯇ꯭ꯔꯤꯕꯗꯣ꯫ ꯑꯩꯅ ꯍꯥꯏꯅꯗ꯭ꯔꯤ ꯃꯈꯩ ꯌꯨꯝꯁꯤꯒꯤꯅꯦ ꯃꯀꯨꯞ ꯃꯇꯥ ꯀꯔꯤ ꯂꯩ, ꯀꯔꯤ ꯇꯧꯁꯤꯟꯒꯦ ꯈꯪꯗꯕ ꯅꯪꯁꯤꯕꯨ ꯅꯠꯇꯦ, ꯀꯔꯤꯅꯣ ꯍꯥꯏꯕꯅꯤ? ꯌꯨꯝꯁꯤꯗ ꯅꯪꯅ ꯂꯩꯔꯤꯕꯁꯦ ꯆꯥꯕ ꯇꯤꯡꯅꯕꯅꯤ, ꯊꯕꯛ ꯑꯃꯠꯇ ꯏꯆꯨ ꯇꯥꯅ ꯇꯧꯕꯁꯨ ꯍꯩꯇꯕ꯫ ꯀꯔꯤ ꯀꯥꯟꯅꯗꯧꯔꯤꯒꯦ ꯅꯪꯁꯤꯕꯣ?" ꯊꯝꯕꯥꯜ ꯃꯅꯦꯝꯅ ꯉꯥꯡꯂꯤ ꯁꯛꯂꯤꯕꯁꯤꯡꯗꯨ ꯁꯥꯎꯔꯨꯕ ꯇꯧꯗ ꯏꯇꯞ ꯇꯞꯅ ꯈꯨꯝꯂꯛꯏ꯫ "ꯏꯃꯥ, ꯃꯇꯨꯡꯗꯤ ꯅꯃꯧ ꯊꯕꯛ ꯄꯨꯝꯕ ꯁꯣꯏꯗꯅꯕ ꯍꯣꯠꯅꯖꯒꯦ꯫" "ꯅꯆꯤꯟꯗꯨ ꯈꯨꯝꯂꯛꯀꯅꯨ, ꯇꯥꯅꯤꯡꯗꯦꯅꯦꯍꯦ꯫ ꯍꯦ, ꯑꯗꯨꯒꯅꯦ, ꯆꯥꯛꯇꯣ ꯄ꯭ꯔꯞ ꯄ꯭ꯔꯞ ꯂꯣꯏꯁꯤꯜꯂꯨ꯫ ꯌꯨꯝꯊꯣꯡ ꯈꯨꯗꯤꯡꯃꯛ ꯆꯥꯛ ꯏꯁꯤꯡ ꯇꯣꯛꯅꯔꯒꯅꯦ, ꯂꯣꯏꯅ ꯍꯤꯞꯅꯈ꯭ꯔꯕꯅꯤ꯫ ꯑꯩꯈꯣꯏꯗ ꯉꯥꯏꯔꯕꯅꯤ ꯃꯣꯟꯗꯥꯏ ꯁꯨꯗꯥꯏꯅꯕꯤꯁꯤꯗꯤ꯫" ꯃꯤꯈꯨꯕꯤ ꯉꯥꯡꯕ ꯌꯥꯕ ꯃꯁꯤꯡ ꯀꯣꯡꯒꯣꯟ ꯀꯥꯕ ꯃꯈꯩ ꯉꯥꯡꯂꯝꯂꯒ ꯆꯥꯛꯈꯨꯝꯗꯒꯤ ꯊꯣꯛꯈ꯭ꯔꯦ꯫ ꯃꯊꯪꯒꯤ ꯅꯨꯃꯤꯠꯅꯤ ꯃꯤꯈꯨꯕꯤ ꯃꯆꯥ ꯃꯃꯧ ꯑꯅꯤꯕꯨ ꯂꯥꯛ ꯂꯥꯛꯇꯅ ꯀꯧꯔꯛꯏ꯫ "ꯍꯦ, ꯑꯆꯧꯕ, ꯃꯧ, ꯇꯥꯕ꯭ꯔꯥ? ꯅꯈꯣꯏ ꯃꯄꯥꯟꯗꯅꯦ ꯌꯥꯝ ꯊꯨꯅ ꯄ꯭ꯔꯞ ꯄ꯭ꯔꯞ ꯊꯣꯛꯂꯛꯎ꯫ ꯉꯁꯥꯏ ꯆꯥꯛ ꯇꯣꯛꯄꯗꯒꯤ ꯀꯥꯁꯤꯗ ꯀꯩꯗꯧꯔꯤꯕꯅꯣ ꯈꯪꯗꯦꯅꯦ꯫" ꯁꯅꯥꯖꯥꯎꯕꯅ, "ꯀꯔꯤꯅꯣ ꯃꯃꯥ? ꯇꯞꯅ ꯏꯪꯅ ꯀꯧꯕꯁꯨ ꯃꯌꯥꯏ, ꯁꯥ ꯂꯥ ꯂꯥꯛꯄꯒꯨꯝꯅ ꯀꯧꯔꯤꯕꯗꯨꯕꯨ ꯀꯔꯤꯅꯣ ꯍꯥꯏꯕꯅꯤ?" "ꯑꯁꯨꯛ ꯀꯟꯅ ꯑꯩꯅ ꯈꯣꯟꯖꯥꯎ ꯊꯥꯗꯨꯅ ꯀꯧꯔꯤꯕꯁꯤ ꯐꯥꯎꯕ ꯊꯣꯛꯂꯛꯇ꯭ꯔꯤꯕꯁꯤ ꯃꯣꯏ ꯃꯄꯥ, ꯃꯣꯏꯒꯤꯁꯦ ꯃꯤ ꯎꯁꯤꯠꯇ꯭ꯔꯤꯕꯅꯤ꯫" ꯃꯆꯥꯅꯨꯄꯥ ꯑꯇꯣꯝꯕ ꯏꯕꯣꯝꯆꯥꯅ, "ꯏꯃꯥ, ꯌꯥꯔꯦ, ꯀꯩꯗꯧꯒꯦ ꯉꯥꯡꯂꯅꯨ꯫ ꯏꯃꯥꯒꯤ ꯏꯁꯧꯗꯨ ꯇꯥꯕꯗꯅꯦ ꯅꯆꯥ ꯑꯩ ꯅꯥꯀꯣꯡꯁꯦ ꯁꯦꯒꯥꯏꯗꯧꯔꯦ꯫" ꯃꯤꯈꯨꯕꯤ ꯃꯃꯧ ꯅꯨꯄꯤꯒ ꯃꯆꯥꯅꯨꯄꯥ ꯑꯍꯟ ꯊꯣꯏꯕꯒꯅ ꯇꯨꯡ ꯃꯥꯡ ꯊꯣꯛꯃꯤꯟꯅꯔꯛꯂꯤꯕꯗꯨ ꯎꯕꯗ, "ꯇꯥꯗꯤ ꯇꯥꯕ ꯑꯣꯏꯔꯦ ꯅꯣꯏ꯫" ꯊꯝꯕꯥꯜ ꯐꯤꯖꯤꯅ ꯃꯀꯣꯛꯇꯨ ꯈꯨꯝꯖꯤꯟꯖ ꯇꯨꯃꯤꯟ ꯂꯦꯞꯂꯒ ꯂꯩ꯫ ꯊꯣꯏꯕꯅ, "ꯀꯔꯤ ꯂꯩꯔꯒꯦ? ꯏꯃꯥꯅ ꯅꯆꯥꯕꯨ ꯀꯧꯕꯤꯕꯗꯤ?" ꯁꯅꯥꯖꯥꯎꯕꯅ, "ꯏꯄꯥꯒꯤ ꯑꯆꯧꯕ, ꯅꯅꯥꯎ ꯅꯨꯄꯥꯒꯤ ꯂꯨꯍꯣꯡꯕꯁꯨ ꯅꯛꯁꯤꯜꯂꯛꯂꯦ꯫ ꯀꯔꯤ ꯀꯝꯗꯧꯕ ꯍꯥꯏꯕꯗꯣ ꯏꯄꯥꯅ ꯅꯪꯒꯁꯨ ꯇꯥꯟꯅꯅꯤꯡꯏ꯫ ꯑꯗꯨꯒꯤꯅꯤ ꯅꯣꯏꯕꯨ ꯀꯧꯔꯤꯕꯁꯦ꯫" ꯏꯕꯣꯝꯆꯥꯅ, "ꯕꯥꯕꯥ, ꯏꯃꯥ, ꯊꯥꯗꯣꯏꯅꯗꯤ ꯍꯩꯖꯤꯡꯄꯣꯠꯀꯤ ꯑꯆꯥ ꯑꯊꯛꯇꯣ ꯈꯔ ꯌꯥꯝꯍꯜꯂꯛꯎ, ꯁꯥꯒꯩ ꯌꯥꯝꯅ ꯆꯥꯎꯏ, ꯃꯔꯨꯞ ꯃꯄꯥꯡꯁꯨ ꯌꯥꯝ ꯌꯥꯝꯃꯦ ꯍꯥꯏꯅ ꯍꯥꯏꯔꯛꯏ꯫ ꯀꯩꯗꯧꯁꯤꯒꯦ ꯏꯃꯥ? ꯑꯩꯈꯣꯏꯅ ꯑꯣꯏꯔꯤꯕ ꯐꯤꯕꯝꯁꯤꯒ ꯑꯩꯗꯤ ꯃꯊꯥ ꯑꯣꯟꯊꯣꯛꯅ ꯁꯥꯈ꯭ꯔꯦ꯫" ꯃꯤꯈꯨꯕꯤꯅ, "ꯏꯃꯧꯅ ꯍꯥꯏꯔꯤꯕꯗꯣ ꯆꯨꯝꯂꯤꯕꯅꯤꯅꯦ ꯑꯇꯣꯝꯕ꯫ ꯃꯣꯏꯒꯤꯗꯤ ꯏꯅꯥ ꯀꯩꯔꯥ ꯈꯨꯟꯕ, ꯃꯤꯅ ꯃꯁꯛ ꯈꯪꯅꯕ ꯏꯃꯨꯡꯅꯤ꯫ ꯑꯗꯨꯒꯤ ꯏꯃꯧꯅ ꯃꯥꯏ ꯆꯣꯞꯇꯅꯕ ꯍꯥꯏꯔꯛꯂꯤꯕꯅꯤ꯫ ꯇꯧꯗ ꯌꯥꯔꯤꯕ꯭ꯔꯣ?" ꯁꯅꯥꯖꯥꯎꯕꯅ, "ꯆꯤꯟꯗꯗꯤ ꯂꯣꯏꯅ ꯌꯥꯍꯟꯕ ꯌꯥꯕꯅꯤ ꯃꯃꯥ, ꯑꯗꯨꯕꯨ ꯁꯦꯜꯅ ꯂꯩꯇ꯭ꯔꯕꯗꯤ ꯅꯪ ꯑꯩꯅ ꯇꯧꯅꯤꯡꯉꯦ ꯍꯥꯏꯗꯨꯅꯁꯨ ꯇꯧꯕ ꯌꯥꯔꯣꯏꯅꯦ꯫" "ꯍꯣ, ꯑꯗꯨ ꯑꯣꯏꯔꯒꯅꯅꯦ ꯂꯨꯍꯣꯡꯕꯁꯦ ꯇꯣꯛꯂꯁꯤ ꯍꯥꯏꯔꯤꯕ꯭ꯔꯣ?" "ꯑꯩ ꯃꯃꯥ, ꯅꯪ ꯏꯁꯧ ꯌꯥꯝꯅ ꯂꯥꯡꯅꯤꯡꯕ꯭ꯔꯕꯨꯅꯦ? ꯅꯪ ꯅꯃꯤꯌꯥꯡꯗꯨꯗ ꯊꯣꯡ ꯉꯥꯛꯆꯩꯁꯤꯅ ꯁꯥꯟꯊꯔꯛꯂꯕꯗꯤ ꯅꯪ ꯉꯁꯤꯅꯦ ꯀꯞ ꯀꯞꯇꯅ ꯅꯄꯥꯝ ꯌꯧꯕ ꯁꯣꯏꯔꯣꯏꯀꯣ꯫" "ꯀꯔꯤ? ꯀꯔꯤ ꯍꯥꯏꯕꯅꯣ ꯃꯈꯣꯏ ꯃꯄꯥꯒꯤꯗꯨꯕꯣ? ꯑꯩꯕꯨ ꯐꯨꯒꯅꯤ ꯀꯥꯏꯅ? ꯐꯨꯗ ꯐꯨꯔꯛꯎ꯫ ꯑꯩꯁꯨ ꯅꯀꯣꯛ ꯑꯇꯥꯡꯕꯗꯨꯗꯅꯦ ꯈꯨꯇꯨꯝꯁꯤꯅ ꯍꯦꯛꯇ ꯁꯨꯗꯒꯗꯕꯅꯤ ꯈꯪ꯫ ꯌꯦꯡꯉꯨꯅꯦ ꯃꯁꯦ, ꯇꯧꯍꯩ ꯈꯪꯗꯦ ꯇꯧꯍꯩꯗꯦ ꯈꯪꯗꯦ, ꯑꯩꯉꯣꯟꯗꯕꯨ ꯑꯁꯨꯝ ꯍꯦꯛꯇ ꯍꯥꯏ ꯋꯥꯅꯤ꯫" ꯏꯕꯣꯝꯆꯥ ꯃꯃꯥ ꯃꯄꯥ ꯑꯅꯤꯅ ꯎꯪꯈꯠꯅꯔꯛꯄꯗꯨꯗ ꯈꯣꯟ ꯀꯜꯂꯞꯅ, "ꯍꯅꯨꯊꯪꯁꯤꯗ ꯑꯣꯟꯊꯣꯛꯅ ꯂꯦꯝꯈꯤꯗ꯭ꯔꯦ ꯑꯣꯏꯕ꯫ ꯑꯩꯒꯤ ꯋꯥ ꯈꯟꯅꯁꯦ ꯍꯥꯏꯔꯒ ꯏꯃꯥ ꯄꯥꯕ ꯑꯣꯏꯅ ꯋꯥꯔꯦꯝ ꯁꯨꯔꯒ ꯂꯩꯔꯦ꯫ ꯁꯛꯇꯥꯁꯦ ꯍꯦꯛ ꯅꯨꯡꯁꯤꯔꯛꯇꯕ꯫" ꯇꯨꯃꯤꯟ ꯂꯩꯔꯝꯕ ꯊꯣꯏꯕ ꯃꯄꯥꯗ ꯑꯣꯟꯁꯤꯜꯂꯛꯏ꯫ "ꯄꯥꯕꯗꯅ ꯁꯦꯜ ꯀꯌꯥꯝ ꯂꯩꯔꯤꯕ? ꯑꯩꯉꯣꯟꯗꯗꯤ ꯁꯦꯜ ꯌꯥꯝꯅ ꯂꯩꯇꯦ꯫ ꯍꯟꯗꯛ ꯊꯕꯛ ꯁꯨꯔꯤꯕ ꯌꯨꯝꯕꯨꯗꯨꯁꯨ ꯁꯦꯜ ꯌꯥꯝ ꯅꯨꯡꯉꯥꯏꯇꯦ꯫" ꯃꯃꯥꯅ ꯐꯠ ꯈꯨꯝꯂꯛꯏ꯫ "ꯀꯔꯤꯅꯣ ꯁꯦꯜ ꯂꯩꯇꯦꯗꯤ? ꯅꯅꯥꯎꯒꯤꯅꯤ, ꯅꯪꯅ ꯇꯧꯐꯝ ꯊꯣꯛꯄꯅꯤ꯫ ꯅꯃꯥ ꯅꯄꯥ ꯑꯩꯈꯣꯏꯗꯤ ꯍꯅꯨꯔꯦ, ꯊꯕꯛ ꯁꯨꯕꯁꯨ ꯉꯝꯗ꯭ꯔꯕꯅꯤꯅ ꯁꯦꯜ ꯑꯃꯠꯇ ꯂꯩꯇꯦ꯫ ꯅꯪꯅ ꯂꯣꯏ ꯄꯨꯊꯣꯛꯀꯗꯧꯅꯤ꯫" ꯁꯅꯥꯖꯥꯎꯕꯅ, "ꯃꯃꯥ, ꯅꯪꯁꯤ ꯑꯣꯟꯊꯣꯛꯅ ꯅꯨꯡꯉꯥꯏꯔꯣꯏꯗꯧꯔꯤꯗ꯫ ꯅꯆꯥꯅꯨꯄꯥꯁꯨ ꯄꯨꯊꯣꯛꯑꯣꯏ ꯍꯥꯏꯕꯗꯤ ꯅꯠꯇꯦꯗꯅ꯫ ꯑꯩꯈꯣꯏꯗꯒꯤ ꯈꯔ ꯑꯗꯨꯛ, ꯑꯗꯒꯤ ꯃꯉꯣꯟꯗꯒꯤ ꯈꯔ ꯇꯧꯔꯒ ꯁꯤꯟꯅꯁꯤ ꯍꯥꯏꯕꯅꯤ꯫" "ꯌꯥꯔꯣꯏ, ꯑꯩꯗꯤ ꯌꯥꯔꯣꯏ ꯍꯥꯏꯔꯤꯕꯁꯤꯅꯤ꯫ ꯃꯇꯨꯒꯤ ꯁꯅꯥ ꯀꯥꯏꯒꯦꯔꯥ ꯀꯩꯗꯧꯒꯦꯒꯦ, ꯃꯥꯅ ꯂꯣꯏꯅ ꯄꯨꯊꯣꯛꯀꯗꯕꯅꯤ꯫ ꯃꯥ ꯃꯌꯥꯝꯕꯅꯤ꯫" "ꯏꯃꯥ, ꯅꯃꯧ ꯅꯨꯄꯤ ꯁꯅꯥ ꯌꯥꯎꯔꯛꯇꯦ ꯍꯥꯏꯕ ꯏꯃꯥꯁꯨ ꯈꯪꯂꯤꯕꯗꯨꯅꯤ꯫ ꯑꯩꯕꯨ ꯀꯗꯥꯏꯗꯒꯤ ꯁꯦꯜ ꯂꯧꯔꯨꯁꯨ ꯍꯥꯏꯕꯅꯣ?" "ꯑꯩꯅꯗꯤ ꯅꯪꯉꯣꯟꯗ ꯍꯥꯏꯈꯤꯕ ꯅꯠꯇ꯭ꯔꯣ? ꯂꯥꯏꯔꯁꯨ ꯆꯠꯅꯕꯤ ꯀꯣꯏꯒꯅꯨ, ꯀꯣꯏꯒꯅꯨ ꯍꯥꯏꯗꯅ, ꯇꯨꯡꯗ ꯋꯥꯒꯅꯤ, ꯋꯥꯒꯅꯤ ꯍꯥꯏꯗꯅ, ꯍꯥ? ꯍꯧꯖꯤꯛꯇꯤ ꯀꯔꯤ ꯁꯥꯔꯦ? ꯀꯔꯤ ꯁꯥꯔꯒꯦꯕ? ꯃꯌꯨꯝ ꯃꯀꯩ ꯅꯨꯡꯉꯥꯏꯗꯅ ꯉꯥꯏꯁꯦꯟꯗꯒꯤ ꯍꯪꯅꯒꯅꯤꯁꯨ ꯅꯠꯇꯦ꯫ ꯃꯃꯥ ꯃꯄꯥ ꯐꯪꯉꯦ, ꯉꯟꯇꯥ ꯁꯤꯗꯣꯛꯈ꯭ꯔꯦ꯫ ꯃꯕꯨꯡ ꯁꯤꯔꯤ ꯊꯨꯡꯕ ꯑꯃ ꯂꯩꯔꯤꯕꯗꯨꯁꯨ ꯃꯆꯟꯅꯨꯄꯤꯁꯤꯒꯤ ꯁꯅꯥ ꯃꯆꯦꯠ ꯑꯃꯐꯥꯎ ꯍꯥꯞꯄꯛꯀꯅꯤ ꯈꯪꯗꯦ꯫ ꯀꯔꯝꯕ ꯏꯃꯨꯡꯅꯣ?" ꯊꯝꯕꯥꯜ ꯃꯅꯦꯝꯒꯤ ꯋꯥꯗꯨ ꯇꯥꯕ ꯉꯝꯗ꯭ꯔꯗꯨꯅ ꯀꯞꯇꯨꯅ ꯏꯃꯨꯡꯗ ꯆꯪꯈ꯭ꯔꯦ꯫ ꯁꯅꯥꯖꯥꯎꯕ ꯃꯥꯒꯤ ꯅꯨꯄꯤꯗ ꯆꯩꯔꯛꯏ꯫ "ꯍꯦ, ꯁꯅꯥꯗ ꯉꯥꯎꯕꯤ, ꯅꯪ ꯅꯆꯤꯟꯗꯨꯗ ꯊꯥꯖꯤꯜꯂꯛꯑꯣ ꯍꯥꯏꯕ꯭ꯔꯣ? ꯃꯧꯁꯤ ꯅꯨꯡꯉꯥꯏꯔꯝꯒꯗ꯭ꯔꯣ ꯅꯪꯅ ꯉꯥꯡꯂꯤ ꯃꯌꯥꯝꯗꯨꯕꯣ?" "ꯍꯣꯏ, ꯑꯩꯈꯣꯏꯗꯤ ꯁꯅꯥꯗ ꯈꯔ ꯆꯣꯞꯆꯩ, ꯑꯗꯨꯅꯕꯨ ꯁꯅꯥꯒꯤ ꯃꯔꯩ ꯄꯔꯦꯡ ꯑꯁꯦ ꯏꯉꯛ ꯁꯝ ꯑꯁꯤꯗ ꯁꯤꯔꯤꯕꯁꯤꯅꯤ꯫" ꯏꯕꯣꯝꯆꯥꯅ, "ꯑꯗꯨꯗꯤ ꯏꯃꯥꯒꯤ ꯂꯤꯛꯇꯣ ꯑꯣꯏꯅ ꯀꯥꯏꯊꯣꯛꯄ꯭ꯔꯥ ꯊꯝꯕ꯭ꯔꯥ ꯑꯃ ꯇꯧꯔꯁꯤ꯫ ꯆꯥꯎꯁꯨ ꯆꯥꯎꯏ꯫ ꯂꯨꯍꯣꯡꯕꯒꯤ ꯁꯤꯜ ꯂꯥꯡꯕ ꯂꯣꯏ ꯀꯣꯟꯅꯅꯤ ꯏꯃꯥꯒꯤ ꯂꯤꯛꯇꯣ ꯀꯥꯏꯊꯣꯛꯑꯗꯤ꯫" "ꯆꯔꯥ ꯍꯦ! ꯅꯄꯥ ꯌꯥꯏꯕꯤ ꯃꯆꯥꯁꯤꯗꯤ!" "ꯁꯥꯎꯕꯨ ꯁꯥꯎꯕ꯭ꯔꯥ ꯀꯩꯅꯣ?" ꯑꯁꯨꯝꯅ ꯅꯣꯡꯃ ꯍꯧꯈꯤ, ꯅꯤꯅꯤ ꯍꯧꯈꯤ, ꯃꯇꯝꯁꯨ ꯑꯁꯨꯝ ꯍꯧꯖꯤꯟꯈꯤꯕꯅ ꯊꯣꯏꯕꯅ ꯁꯦꯜ ꯄꯨꯝꯕ ꯃꯤꯉꯣꯟꯗꯒꯤ ꯈꯔ ꯄꯨꯗꯨꯅ ꯃꯥꯅ ꯂꯣꯏꯅ ꯄꯨꯊꯣꯛꯇꯨꯅ ꯃꯅꯥꯎꯅꯨꯄꯥꯒꯤ ꯂꯨꯍꯣꯡꯕꯁꯨ ꯂꯣꯏꯈ꯭ꯔꯦ꯫ ꯃꯧ ꯑꯅꯧꯕꯤꯅꯤ ꯀꯥꯏꯅ ꯉꯟꯇꯥꯅ ꯍꯧꯒꯠꯇꯨꯅ ꯊꯕꯛ ꯏꯪꯈꯥꯡꯒ ꯇꯧꯕ ꯅꯠꯇꯦ ꯊꯥꯗꯣꯏ꯫ ꯐꯃꯨꯡꯗꯨꯗ ꯃꯇꯤꯟ ꯑꯣꯔꯣ ꯑꯣꯔꯣ ꯇꯥ ꯃꯈꯩ ꯇꯨꯝꯗꯨꯅ ꯂꯩ꯫ ꯁꯦꯟꯖꯥꯎ ꯄꯥꯏꯕꯤ, ꯁꯅꯥ ꯂꯨꯄꯥ, ꯂꯧꯁꯤꯡ ꯎꯂꯛꯄꯤꯅꯤ ꯍꯥꯏꯗꯨꯅ ꯃꯤꯈꯨꯕꯤ ꯃꯃꯧ ꯅꯨꯄꯤ ꯑꯇꯣꯝꯕꯤꯗ ꯋꯥꯒ ꯀꯟꯅ ꯉꯥꯡꯕ ꯅꯠꯇꯦ, ꯂꯥꯏ ꯂꯥꯠꯄꯒꯨꯝ ꯂꯥꯠꯈ꯭ꯔꯦ꯫ ꯏꯃꯨꯡꯒꯤ ꯊꯕꯛ ꯏꯪꯈꯥꯡ ꯄꯨꯝꯕ ꯊꯝꯕꯥꯜꯅ ꯍꯣꯏ ꯃꯥꯏ ꯍꯥꯏꯗꯅ ꯃꯥꯅ ꯂꯣꯏꯅ ꯇꯧꯏ꯫ ꯅꯧꯅ ꯂꯥꯛꯄꯤ ꯃꯅꯥꯎ ꯑꯁꯤꯕꯨ ꯉꯥꯏꯔꯨꯗꯦ ꯃꯥꯒꯤ ꯇꯧꯐꯝ ꯊꯣꯛꯄ ꯃꯊꯧꯅꯤ ꯈꯟ꯫ ꯁꯅꯥꯖꯥꯎꯕꯅ, "ꯃꯃꯥ, ꯅꯃꯧ ꯅꯨꯄꯤ ꯑꯇꯣꯝꯕꯤꯁꯤꯕꯨ ꯍꯧꯖꯤꯛꯐꯥꯎ ꯍꯧꯒꯠꯇ꯭ꯔꯤ ꯃꯥꯜꯂꯤꯅꯦ꯫ ꯅꯠꯇꯦ, ꯅꯪꯕꯨ ꯀꯔꯤꯝꯇ ꯉꯥꯡꯆꯩ ꯇꯧꯗꯕ꯭ꯔꯥ ꯍꯥꯏꯕꯅꯤ?" "ꯀꯗꯥꯏꯗꯒꯤ, ꯀꯗꯥꯏꯗꯒꯤ? ꯃꯈꯣꯏ ꯃꯄꯥ ꯏꯃꯧ ꯁꯅꯥꯅꯤ, ꯇꯨꯝꯖꯁꯅꯨ꯫ ꯏꯪꯕꯁꯤꯗ ꯉꯟꯇꯥꯅ ꯍꯧꯒꯠꯂꯒ ꯊꯕꯛ ꯏꯪꯈꯥꯡ ꯇꯧꯕꯗꯣ ꯃꯁꯥꯁꯤ ꯅꯥꯒꯅꯤꯌꯦ꯫ ꯑꯗꯣ ꯃꯈꯣꯏ ꯃꯄꯥ, ꯇꯨ, ꯑꯩꯒꯤ ꯈꯨꯠꯇ ꯁꯤꯔꯤꯕ ꯁꯅꯥꯒꯤ ꯈꯨꯗꯣꯞꯁꯦ ꯐꯖꯗ꯭ꯔꯥ ꯌꯦꯡꯉꯣ꯫ ꯇꯨ, ꯏꯃꯧ ꯁꯅꯥꯅꯅꯦ ꯃꯅꯦꯝ ꯑꯩꯒꯤꯅꯤ ꯍꯥꯏꯗꯨꯅ ꯄꯤꯔꯤꯕ꯫ ꯅꯨꯡꯁꯤꯗ꯭ꯔꯥ ꯃꯈꯣꯏ ꯃꯄꯥ ꯏꯃꯧ ꯑꯇꯣꯝꯕꯤꯁꯦ?" "ꯑꯩ, ꯃꯃꯥ, ꯌꯦꯡꯅꯤꯡꯗꯦꯀꯣ꯫ ꯅꯁꯛꯇꯣ ꯌꯦꯡꯅꯤꯡꯗꯦ ꯍꯥꯏꯔꯤꯕꯁꯤ꯫ ꯈꯨꯅꯝ ꯏꯀꯥꯏ ꯀꯥꯏꯗꯅ꯫" "ꯃꯈꯣꯏ ꯃꯄꯥꯗꯤ ꯀꯂꯩ ꯑꯣꯏꯔꯝꯒꯅꯤ ꯑꯩꯅ ꯈꯨꯗꯣꯞ ꯁꯤꯕꯁꯦ꯫" "ꯑꯩ, ꯇꯥꯅꯤꯡꯗꯦ ꯃꯃꯥ꯫ ꯏꯅꯥꯛꯁꯤꯗ ꯐꯝꯂꯒ ꯆꯕꯦꯡ ꯆꯕꯦꯡ ꯉꯥꯡꯅ ꯆꯠꯂꯣ꯫ ꯅꯃꯧ ꯇꯦꯡꯀꯣꯠ ꯃꯥꯟꯕꯤꯗꯣ ꯍꯧꯗꯣꯛꯎꯁꯣ꯫ ꯌꯨꯝꯒꯤ ꯊꯕꯛ ꯄꯨꯝꯅꯃꯛ ꯃꯧ ꯑꯍꯜ ꯑꯁꯤꯅ ꯂꯣꯏꯅ ꯇꯧꯗ ꯂꯩ꯫ ꯃꯧ ꯑꯅꯧꯕꯤꯅꯤ ꯀꯥꯏꯅ ꯌꯨꯝꯁꯤꯗ ꯍꯦꯛ ꯂꯥꯛꯄꯗꯒꯤ ꯃꯥꯅ, ꯍꯩ, ꯃꯥꯒꯤ ꯃꯈꯨꯠꯅ ꯊꯣꯡꯕ ꯆꯥꯛ ꯏꯟꯁꯥꯡꯒꯗꯣ ꯑꯩꯕꯨ ꯆꯥꯗ꯭ꯔꯤꯅꯦ꯫" ꯃꯤꯈꯨꯕꯤ ꯐꯝꯂꯝꯕꯗꯒꯤ ꯍꯧꯒꯠꯂꯛꯂꯒ, "ꯍꯧꯗꯣꯛꯂꯣꯏ, ꯇꯨꯝꯖꯁꯅꯨ ꯀꯩꯅꯣ꯫ ꯌꯨꯝꯒꯤ ꯊꯕꯛ ꯄꯨꯝꯅꯃꯛꯇꯤ ꯏꯆꯨ ꯇꯥꯗꯕꯤꯁꯤꯅ ꯇꯧꯖꯁꯅꯤ꯫" ꯃꯇꯝ ꯈꯔꯁꯨ ꯍꯧꯈ꯭ꯔꯦ꯫ ꯊꯥꯗꯣꯏꯅ ꯌꯨꯝꯁꯤꯗ ꯍꯦꯛ ꯂꯩꯔꯛꯄꯗꯒꯤ ꯊꯕꯛ ꯃꯅꯥꯝ ꯐꯥꯎ ꯁꯨꯗꯅ ꯅꯨꯡꯉꯥꯏꯅ ꯂꯩꯔꯝꯃꯤ꯫ ꯃꯅꯦꯝꯅꯁꯨ ꯃꯥꯕꯨ ꯂꯨꯅ ꯆꯥꯟꯅ ꯇꯧꯕ, ꯃꯥꯅ ꯑꯄꯥꯝ ꯄꯥꯝꯕ ꯇꯧꯍꯟꯕꯅ ꯌꯨꯝꯗꯨꯗ ꯃꯅꯤꯡ ꯃꯈꯥ ꯇꯧꯏ꯫ ꯊꯥꯗꯣꯏ ꯐꯤ ꯈꯔ ꯃꯈꯨꯠꯇ ꯄꯥꯏꯗꯨꯅ, "ꯏꯆꯦ, ꯁꯦ, ꯐꯤꯁꯤꯡꯁꯦ ꯏꯆꯦꯒꯤ ꯁꯨꯕꯗ ꯑꯩꯒꯤꯁꯤꯁꯨ ꯈꯔ ꯌꯥꯎꯕꯤꯌꯨ꯫ ꯊꯣꯏꯅ ꯃꯣꯠꯄ ꯅꯠꯇꯦꯗ꯫" "ꯏꯅꯥꯎ, ꯑꯩꯒꯤꯗꯤ ꯐꯤ ꯁꯨꯒꯗꯧ ꯂꯩꯇꯦ꯫" "ꯂꯩꯇ꯭ꯔꯕꯁꯨ ꯑꯩꯒꯤꯁꯤꯗꯤ ꯏꯆꯦꯅ ꯈꯔ ꯁꯨꯕꯤꯔꯣ꯫ ꯀꯣꯛꯁꯦ ꯆꯤꯛꯄꯒꯤ ꯇꯧꯕꯅꯤ꯫ ꯀꯩꯅꯣ ꯈꯪꯗꯦ, ꯊꯕꯛ ꯑꯝꯇ ꯇꯧꯕꯤꯌꯣ ꯍꯥꯏꯕꯗ ꯅꯣꯡꯃꯇ ꯍꯔꯥꯎ ꯍꯔꯥꯎꯅ ꯌꯥꯗꯕꯁꯤꯕꯣ꯫" "ꯅꯕꯨꯛ ꯐꯠꯇꯕ ꯏꯆꯦꯒꯤ ꯅꯔꯝꯆꯠꯇꯣ ꯑꯗꯨꯅꯅꯦ ꯏꯃꯥꯅ ꯌꯥꯕꯤꯗ꯭ꯔꯤꯗꯣ꯫" ꯊꯝꯕꯥꯜ ꯅꯨꯡꯉꯥꯏꯖꯗꯦ ꯑꯗꯨꯝꯅ ꯂꯥꯛꯄ ꯀꯨꯏꯗ꯭ꯔꯤꯕ ꯃꯅꯥꯎꯅꯨꯄꯤ ꯑꯗꯨꯅ ꯍꯥꯏꯕꯗꯣ꯫ ꯑꯗꯨꯕꯨ ꯃꯥ ꯃꯅꯥꯎ ꯑꯁꯤꯒ ꯆꯤꯟꯗꯥ ꯄꯥꯎꯗꯥꯅꯒꯦ ꯈꯟꯗꯦ, ꯑꯗꯨꯅ ꯇꯞꯅ ꯈꯨꯝꯂꯛꯏ꯫ "ꯏꯆꯦꯁꯦ ꯅꯨꯃꯤꯗꯥꯡꯒꯤ ꯆꯦꯡ ꯂꯩꯇꯦꯅ ꯐꯧ ꯁꯨꯒꯦ ꯇꯧꯔꯝꯕꯅꯤ꯫ ꯐꯔꯦ, ꯐꯔꯦ, ꯏꯆꯦ ꯅꯪꯒꯤ ꯐꯤꯗꯣ ꯍꯥꯟꯅ ꯁꯨꯕꯤꯔꯒꯦ꯫ ꯅꯀꯣꯛ ꯆꯤꯛꯏ ꯍꯥꯏꯕꯗꯣ ꯀꯥꯗ ꯄꯣꯊꯥꯖꯔꯨꯔꯣ꯫" ꯊꯥꯗꯣꯏ ꯐꯤꯁꯤꯡꯗꯨ ꯊꯅꯝꯂꯒ ꯏꯃꯨꯡꯗ ꯃꯆꯤꯟ ꯐꯩꯊꯣꯛꯇꯨꯅ ꯆꯪꯈ꯭ꯔꯦ꯫ ꯃꯇꯝ ꯈꯔꯁꯨ ꯍꯧꯈ꯭ꯔꯦ꯫ ꯊꯣꯏꯕ ꯃꯤꯒꯤ ꯄꯨꯁꯤꯜꯂꯨꯕ ꯁꯦꯜ ꯃꯌꯥꯝ ꯑꯗꯨ ꯈꯔꯗꯤ ꯁꯤꯡꯕ ꯂꯣꯏꯁꯤꯜꯂꯤ꯫ ꯑꯗꯨꯕꯨ ꯃꯤ ꯑꯃꯅꯤꯒꯤꯗꯤ ꯋꯥꯠꯂꯝꯃꯤ꯫ ꯃꯤꯒꯤ ꯁꯦꯜꯁꯤꯡꯁꯤꯗꯕꯨ ꯁꯤꯡꯕ ꯂꯣꯏꯈ꯭ꯔꯕꯗꯤ ꯈꯟ ꯂꯥꯡꯄꯩ ꯆꯠꯇꯨꯅ ꯊꯕꯛ ꯁꯨꯔꯝꯃꯤ꯫ ꯑꯗꯨꯕꯨ ꯂꯥꯏꯕꯛ ꯊꯤꯕꯗꯤ ꯊꯣꯏꯕꯗꯨ ꯎ ꯌꯥꯟꯕꯗ ꯎꯗꯨꯅ ꯇꯦꯛꯂꯛꯄꯗꯒꯤ ꯆꯠꯊꯣꯛꯄ ꯅꯪꯍꯧꯗ ꯎꯗꯨꯅ ꯃꯈꯣꯡꯗꯨꯗ ꯅꯟꯈꯤꯕꯗꯨꯒꯤ ꯃꯈꯣꯡ ꯅꯥꯝꯃꯗꯨ ꯆꯠꯄ ꯉꯝꯂꯝꯗꯦ꯫ ꯃꯈꯣꯡ ꯌꯥꯗ꯭ꯔꯕꯅꯤꯅ ꯊꯕꯛ ꯁꯨꯕ ꯆꯠꯄꯁꯨ ꯉꯝꯂꯝꯗꯦ꯫ ꯊꯥꯗꯣꯏ ꯃꯄꯨꯔꯣꯏꯕ ꯏꯕꯣꯝꯆꯥꯗ ꯍꯥꯏꯔꯤ, "ꯃꯣꯏ ꯇꯥꯇꯣꯟ, ꯅꯠꯇꯦ, ꯌꯨꯝꯁꯤ ꯂꯩꯔꯤꯕ ꯃꯤꯔꯦꯝ ꯃꯌꯥꯝꯁꯦ ꯃꯣꯏ ꯇꯥꯇꯣꯟ ꯏꯕꯥꯅꯤꯅ ꯁꯨꯝ ꯊꯥꯛꯇꯨꯅ ꯂꯩꯔꯁꯦ ꯍꯥꯏꯔꯤꯕ꯭ꯔꯣ?" "ꯀꯔꯤꯅꯣ ꯅꯨꯄꯤ, ꯏꯃꯥꯒ ꯄꯥꯕꯒꯅ ꯆꯥꯗꯅ ꯀꯌꯥꯝ ꯆꯥꯗꯧꯔꯤꯒꯦ? ꯅꯪꯁꯨ ꯅꯕꯨꯛ ꯐꯠꯃꯟꯗꯕ ꯍꯥꯏꯗꯨꯅꯤ꯫" "ꯍꯩ ꯑꯄꯪ! ꯅꯪꯁꯦ ꯑꯣꯟꯊꯣꯛꯅ ꯄꯪꯈ꯭ꯔꯦꯗꯀꯣ꯫ ꯑꯩꯅ ꯍꯥꯏꯕꯗꯤ ꯅꯈꯣꯏ ꯅꯇꯩꯃꯒ ꯅꯌꯥꯝꯕꯁꯤꯒ ꯍꯥꯏꯕꯅꯤ꯫ ꯅꯌꯥꯝꯕꯁꯤꯅ ꯃꯈꯣꯡꯁꯦ ꯆꯠꯄ ꯉꯝꯗ꯭ꯔꯕꯅꯤ ꯏꯁꯥꯗꯅ ꯊꯕꯛ ꯃꯅꯥ ꯑꯝꯇ ꯁꯨꯗ, ꯁꯦꯜ ꯁꯤꯀꯤ ꯐꯥꯎ ꯄꯨꯊꯣꯛꯇꯅ ꯐꯝꯖꯥ ꯆꯥꯗꯨꯅ ꯂꯩꯈ꯭ꯔꯦ꯫ ꯅꯇꯩꯃꯁꯤꯁꯨ ꯃꯉꯥꯏ꯫ ꯃꯣꯏ ꯇꯥꯇꯣꯟꯒꯩꯒꯅ ꯄꯨꯗꯨꯅ ꯂꯩꯔꯦ꯫ ꯁꯨꯃꯥꯏꯅ ꯁꯨꯝ ꯇꯧꯗꯨꯅ ꯂꯩꯔꯗꯤ ꯅꯠꯇꯦ, ꯑꯩꯈꯣꯏꯕꯨ ꯀꯔꯝꯅ ꯁꯦꯜ ꯇꯨꯡꯁꯤꯟꯕ ꯉꯝꯗꯧꯔꯤꯒꯦ? ꯑꯩꯗꯤ ꯈꯪꯗꯦ, ꯏꯃꯥꯗ ꯍꯥꯏꯔꯅꯤꯀꯣ, ꯃꯣꯏ ꯇꯣꯉꯥꯟꯅ ꯄꯤꯖꯈ꯭ꯔꯣ ꯍꯥꯏꯗꯅ꯫" "ꯈꯪꯗ꯭ꯔꯦꯗ, ꯅꯪ ꯊꯣꯛꯄ ꯇꯧꯔꯣ꯫" ꯅꯨꯃꯤꯠꯁꯤꯃꯛꯇꯗ ꯊꯥꯗꯣꯏ ꯃꯅꯦꯝꯗ ꯇꯣꯉꯥꯟ ꯆꯥꯕꯒꯤ ꯋꯥꯐꯝꯗꯨ ꯍꯧꯗꯣꯛꯂꯝꯃꯤ꯫ ꯃꯤꯈꯨꯕꯤ ꯃꯆꯥꯅꯨꯄꯥꯒꯤ ꯈꯟꯕꯗ ꯅꯨꯡꯉꯥꯏꯇꯕꯗꯤ ꯄꯣꯛꯏ, ꯑꯗꯨꯕꯨ ꯊꯝꯕꯥꯜꯕꯨ ꯅꯨꯡꯁꯤꯗꯕꯅ ꯃꯃꯧ ꯅꯨꯄꯤ ꯑꯇꯣꯝꯕꯤꯅ ꯍꯥꯏꯔꯤꯕꯗꯨ ꯃꯥꯁꯨ ꯍꯔꯥꯎ ꯍꯔꯥꯎ ꯌꯥꯔꯝꯃꯤ꯫ ꯃꯅꯤ ꯃꯃꯧ ꯆꯥꯟꯅꯖꯕꯤ ꯑꯅꯤꯗꯨ ꯃꯥꯡꯒꯣꯜꯗ ꯗꯨꯛ ꯁꯥꯗꯨꯅ ꯂꯩꯔꯤꯕꯤ ꯊꯝꯕꯥꯜꯒꯤ ꯃꯅꯥꯛꯇ ꯆꯪꯁꯤꯜꯂꯛꯇꯨꯅ, "ꯍꯦ, ꯆꯥꯛꯈꯨꯝꯗ ꯂꯩꯔꯤꯕ ꯅꯪꯒꯤ ꯆꯦꯡꯐꯨ ꯀꯣꯂꯤꯡ ꯀꯥꯕꯗꯣ ꯅꯣꯏꯒꯤ ꯀꯥꯗ ꯄ꯭ꯔꯕꯠ ꯊꯥꯡꯖꯤꯜꯂꯨ꯫ ꯉꯁꯤꯗꯒꯤ ꯅꯣꯏ ꯇꯣꯉꯥꯟ ꯆꯥꯒꯗꯧꯅꯤ꯫" ꯊꯝꯕꯥꯜ ꯏꯉꯛ ꯉꯛꯅ, "ꯏꯃꯥ, ꯀꯔꯤꯅꯣ ꯍꯥꯏꯕꯤꯔꯤꯕꯗꯨꯕꯣ? ꯃꯣꯏ ꯇꯥꯆꯧꯒꯤ ꯐꯤꯕꯝꯁꯤꯒ ꯑꯩꯈꯣꯏꯕꯨ꯫" ꯊꯥꯗꯣꯏꯅ, "ꯐꯤꯕꯝꯗꯨꯗꯅꯦ ꯏꯃꯥꯅ ꯇꯣꯉꯥꯟ ꯆꯥꯔꯣ ꯍꯥꯏꯔꯤꯕꯁꯦ꯫ ꯍꯣꯡꯉꯝꯗ꯭ꯔꯦ ꯑꯩꯈꯣꯏꯁꯨ ꯃꯤꯌꯥꯝꯁꯦ ꯊꯥꯛꯄꯗ꯫ ꯅꯅꯥꯎ ꯅꯨꯄꯥꯁꯦ ꯎꯀꯥꯏ ꯇꯛꯄ ꯍꯥꯏꯕꯗꯨ ꯑꯣꯏꯔꯦ꯫ ꯃꯤꯔꯦꯝ ꯃꯌꯥꯝ ꯊꯥꯛꯅꯕ ꯍꯣꯠꯅꯕꯗ ꯑꯩꯁꯨ ꯏꯄꯥꯝꯗꯒꯤꯅꯦ ꯍꯣꯠꯃꯟꯗꯅ ꯏꯄꯥꯝꯒꯤ ꯃꯤꯅ ꯅꯨꯡꯁꯤꯗ꯭ꯔꯦ꯫ ꯇꯉꯥꯏ ꯐꯗꯅ ꯏꯃꯥꯒ ꯄꯥꯕꯒꯗꯤ ꯑꯩꯈꯣꯏꯅ ꯀꯣꯜꯂꯒꯦ, ꯑꯗꯨꯒ ꯏꯆꯦꯍꯣꯏꯗꯤ ꯑꯩꯈꯣꯏꯅ ꯊꯥꯛꯄ ꯉꯝꯂꯔꯣꯏ꯫" "ꯏꯃꯥ, ꯑꯗꯨꯝꯅ ꯍꯥꯏꯕꯤꯒꯅꯨ꯫ ꯃꯣꯏ ꯇꯥꯆꯧꯒꯤ ꯐꯤꯕꯝꯁꯤꯒ ꯏꯃꯥꯍꯣꯏꯅ ꯑꯗꯨꯝꯅ ꯇꯧꯔꯕꯗꯤ ꯑꯩꯈꯣꯏ ꯁꯣꯏꯗꯅ ꯆꯔꯥ ꯍꯦꯟꯒꯅꯤ꯫" "ꯅꯪ ꯅꯈꯨꯠ ꯇꯦꯛꯄ ꯃꯤꯔꯣ, ꯕꯦꯝꯃ? ꯅꯨꯄꯥꯅ ꯁꯨꯔꯒꯅ ꯆꯥꯒꯅꯤ ꯍꯥꯏꯕꯒꯤ ꯋꯥꯈꯜꯗꯣ ꯊꯥꯗꯣꯛꯎꯅꯦ꯫ ꯏꯆꯥ ꯅꯨꯄꯥꯅ ꯃꯈꯣꯡ ꯑꯁꯦ ꯆꯠꯄ ꯉꯝꯗ, ꯊꯕꯛ ꯁꯨꯕ ꯉꯝꯗ꯭ꯔꯕꯁꯨ ꯅꯪꯗꯤ ꯅꯈꯣꯡ ꯅꯈꯨꯠ ꯇꯦꯛꯄ ꯅꯠꯇꯦ꯫ ꯅꯪꯅ ꯉꯝꯅꯕ ꯁꯨꯔꯒ ꯅꯋꯥꯗꯣ ꯊꯥꯛꯎ꯫ ꯀꯩ ꯀꯥꯟꯗꯕꯗ ꯀꯞꯁꯤꯟ ꯂꯥꯎꯁꯤꯟꯅꯕꯅ ꯀꯥꯟꯅꯔꯣꯏ꯫ ꯆꯥꯛꯈꯨꯝꯗꯒꯤ ꯅꯄꯣꯠ ꯅꯆꯩꯁꯤꯡꯁꯦ ꯄ꯭ꯔꯞ ꯄ꯭ꯔꯞ ꯂꯧꯊꯣꯛꯎꯁꯣ꯫ ꯅꯠꯇ꯭ꯔꯕꯗꯤ ꯁꯨꯃꯥꯡꯁꯤꯗꯅꯦ ꯂꯥꯛ ꯂꯥꯛꯅ ꯂꯪꯊꯣꯔꯛꯂꯕꯗꯤ ꯂꯩꯀꯥꯏ ꯀꯨꯝꯍꯩ ꯑꯣꯏꯅꯅꯤ꯫" ꯃꯤꯈꯨꯕꯤ ꯊꯥꯗꯣꯏ ꯊꯝꯕꯥꯜꯕꯨ ꯆꯩꯕ ꯌꯥꯕ ꯆꯩꯔꯝꯂꯒ ꯏꯃꯨꯡꯗ ꯆꯪꯈ꯭ꯔꯦ꯫ ꯎꯄꯥꯏ ꯂꯩꯇ꯭ꯔꯕꯤ ꯊꯝꯕꯥꯜ ꯀꯞꯇꯨꯅ ꯂꯩꯍꯧꯏ꯫ ꯅꯨꯃꯤꯠꯁꯤꯗꯒꯤ ꯊꯝꯕꯥꯜꯒ ꯊꯣꯏꯕꯒ ꯇꯣꯉꯥꯟ ꯆꯥꯔꯦ꯫ ꯊꯝꯕꯥꯜ ꯃꯄꯨꯔꯣꯏꯕꯅ ꯁꯨꯕ ꯅꯣꯝꯕ ꯉꯝꯗ꯭ꯔꯕꯅꯤꯅ ꯃꯥꯅ ꯑꯣꯏꯅ ꯏꯀꯥꯏꯒꯤ ꯊꯥꯗꯣꯛꯇꯨꯅ ꯑꯐꯪ ꯑꯐꯪꯕ ꯊꯕꯛ ꯁꯨꯔꯝꯃꯤ꯫ ꯅꯨꯃꯤꯗꯥꯡꯒꯤ ꯃꯇꯝꯅꯤ꯫ ꯊꯝꯕꯥꯜ ꯊꯕꯛ ꯁꯨꯕ ꯍꯜꯂꯛꯂꯒ ꯃꯈꯣꯏꯒꯤ ꯀꯥꯒꯤ ꯊꯣꯡꯖꯤꯟ ꯃꯌꯥꯗꯨꯗ ꯄꯤꯛꯅ ꯂꯩꯔꯤꯕ ꯂꯩꯔꯪ ꯑꯗꯨꯗ ꯆꯥꯛ ꯊꯣꯡꯂꯤ꯫ ꯊꯣꯏꯕꯁꯨ ꯐꯝꯅ ꯐꯝꯅ ꯍꯪꯒꯥꯝꯁꯤꯡꯗꯨ ꯃꯟꯕꯤꯔꯤ꯫ "ꯑꯩꯈꯣꯏ ꯇꯥꯆꯧ, ꯆꯥꯛ ꯂꯥꯝꯂꯕ꯭ꯔꯣ?" "ꯂꯥꯝꯗꯦꯗ꯫ ꯑꯗꯨ ꯊꯝꯕꯥꯜ, ꯅꯪꯕꯨ ꯅꯨꯡꯁꯥ ꯃꯔꯛ ꯑꯗꯨꯗ ꯊꯕꯛ ꯁꯨꯔꯤꯕꯅꯤ ꯇꯧꯔꯤꯕꯗꯣ ꯋꯥꯗꯕ꯭ꯔꯥ? ꯌꯨꯝ ꯑꯁꯤꯗ ꯂꯦꯡꯗꯅ ꯂꯩꯌꯨ꯫ ꯅꯪꯅ ꯊꯕꯛ ꯁꯨꯕ ꯆꯠꯄꯗꯣ ꯑꯩ ꯅꯨꯡꯉꯥꯏꯇꯦ꯫" ꯊꯝꯕꯥꯜ ꯑꯋꯥꯕ ꯄꯨꯝꯕ ꯂꯣꯠꯁꯤꯟ ꯅꯣꯛꯐꯦꯠ ꯇꯧꯅ, "ꯑꯩꯗꯤ ꯅꯨꯡꯁꯥ ꯃꯔꯛꯇꯁꯨ ꯅꯠꯇꯅ ꯃꯤꯒꯤ ꯌꯨꯝꯗꯅꯤ꯫ ꯃꯆꯥ ꯃꯁꯨ ꯆꯦꯟꯕ, ꯌꯨꯝꯒꯤ ꯊꯕꯛ ꯁꯨꯕ ꯉꯝꯗꯕꯁꯤꯡꯒꯤ ꯏꯃꯨꯡꯒꯤ ꯃꯇꯦꯡ ꯈꯖꯤꯛ ꯄꯥꯡꯕꯅꯤ꯫ ꯃꯣꯏꯅꯁꯨ ꯑꯩꯒꯤ ꯆꯦꯡ ꯆꯥꯛ ꯁꯦꯜ ꯑꯗꯨꯝ ꯄꯤꯔꯤ꯫ ꯑꯩ ꯀꯩꯁꯨ ꯋꯥꯗꯦ ꯃꯈꯣꯏ ꯇꯥꯆꯧ꯫" "ꯈꯪꯗ꯭ꯔꯦ ꯇꯧꯔꯤꯕꯁꯦ꯫ ꯑꯩꯅ ꯅꯇꯦꯡ ꯄꯥꯡꯕꯁꯨ ꯉꯝꯗ꯭ꯔꯦ꯫ ꯑꯩꯒꯤ ꯅꯥꯛꯇ ꯂꯩꯕꯗꯒꯤ ꯅꯪꯁꯨ ꯌꯥꯝꯅ ꯋꯥꯕ ꯍꯥꯏꯕꯗꯨ ꯑꯣꯏꯔꯦ꯫" "ꯑꯩꯈꯣꯏ ꯇꯥꯆꯧ, ꯑꯗꯨꯝꯅ ꯍꯥꯏꯒꯅꯨ꯫ ꯑꯩ ꯀꯩꯁꯨ ꯋꯥꯗꯦ꯫ ꯑꯩ ꯌꯥꯝ ꯅꯨꯡꯉꯥꯏꯔꯤꯌꯦ꯫" ꯊꯥꯗꯣꯏ ꯅꯣꯡ ꯅꯤꯅꯤꯗꯤ ꯊꯕꯛ ꯐꯕꯤ ꯑꯃꯒꯤ ꯁꯛꯂꯣꯟ ꯂꯧꯗꯨꯅ ꯏꯃꯨꯡꯒꯤ ꯊꯕꯛ ꯄꯨꯝꯕ ꯃꯥꯅ ꯇꯧꯔꯝꯃꯤ꯫ ꯑꯗꯨꯕꯨ ꯍꯧꯗꯣꯡ ꯇꯥꯠ ꯍꯩꯕ ꯍꯥꯏꯗꯨꯅꯤ꯫ ꯍꯥꯟꯅꯒꯤ ꯐꯤꯕꯝꯗ ꯑꯃꯨꯛ ꯍꯟꯖꯤꯟꯈ꯭ꯔꯦ꯫ ꯃꯤꯈꯨꯕꯤꯅ ꯆꯥꯛꯈꯨꯝ ꯆꯪꯂꯛꯄꯗ ꯆꯥꯛꯈꯨꯝꯗꯨꯗ ꯀꯅꯥꯁꯨ ꯂꯩꯔꯝꯗꯕꯗꯨꯗ ꯈꯨ ꯈꯨ ꯀꯥꯝꯂꯛꯏ꯫ "ꯆꯥꯛꯁꯦ ꯍꯧꯖꯤꯛ ꯑꯃꯨꯛ ꯊꯣꯡꯂꯝꯗ꯭ꯔꯦ ꯇꯧꯔꯤꯁꯦ꯫ ꯉꯁꯥꯏ ꯑꯌꯨꯛꯁꯨ ꯇꯨꯝꯕ ꯍꯧꯒꯠꯂꯛꯇꯕꯗꯨꯗ ꯑꯩꯅ ꯊꯣꯡꯕꯤꯔꯕ, ꯍꯧꯖꯤꯛꯁꯨ ꯑꯩꯅ ꯊꯣꯡꯕ ꯇꯥꯔꯤꯕ꯭ꯔꯥ ꯇꯧꯔꯤꯁꯤꯕꯣ?" ꯁꯅꯥꯖꯥꯎꯁꯨ ꯆꯪꯉꯛꯇꯨꯅ, "ꯃꯃꯥ, ꯍꯩ ꯃꯃꯥ, ꯆꯥꯛ ꯂꯣꯏꯔꯕ꯭ꯔꯣ? ꯑꯩꯕꯨ ꯆꯥꯛ ꯂꯥꯝꯃꯤꯅꯦ꯫" "ꯀꯗꯥꯏꯗꯒꯤ ꯂꯣꯏꯕꯅꯣ? ꯆꯥꯛ ꯃꯩ ꯐꯥꯎ ꯊꯥꯒꯠꯇ꯭ꯔꯤ꯫" "ꯏ, ꯀꯩꯗꯧꯔꯤꯕ ꯍꯧꯖꯤꯛ ꯐꯥꯎꯕ?" "ꯅꯃꯧ ꯅꯨꯄꯤꯗ ꯍꯪꯂꯨꯕ ꯌꯥꯗ꯭ꯔꯣ? ꯑꯩꯉꯣꯟꯗ ꯁꯨꯝ ꯍꯪꯗꯅ ꯂꯩ, ꯑꯩꯁꯨ ꯈꯪꯗꯦ꯫" "ꯁꯅꯥ ꯌꯥꯝꯅ ꯄꯨꯔꯛꯄꯤ ꯅꯃꯧ ꯅꯨꯄꯤꯅꯤꯅ ꯑꯩꯁꯨ ꯋꯥ ꯍꯦꯛ ꯀꯟꯅ ꯉꯥꯡꯕꯗꯣ ꯇꯟ ꯇꯧꯔꯤꯅꯤ꯫ ꯀꯩꯗꯧꯋꯦꯒꯤ ꯃꯃꯥ? ꯂꯧꯁꯤꯡ ꯎꯂꯛꯄꯤ ꯅꯃꯧ ꯅꯨꯄꯤꯅꯤ꯫ ꯑꯗꯨꯅ ꯆꯥꯛꯇꯣ ꯅꯪ ꯀꯣꯛ ꯊꯣꯡꯂꯣꯗꯅ꯫ ꯅꯃꯧ ꯅꯨꯄꯤꯕꯨ ꯈꯨꯗꯣꯞꯁꯨ ꯁꯤꯕꯗꯥꯏ ꯅꯪꯗꯤ꯫ ꯑꯗꯨꯅ ꯋꯥ ꯌꯥꯝꯅꯔꯅꯨ ꯀꯩꯗꯧꯒꯦ?" "ꯃꯈꯣꯏ ꯃꯄꯥ ꯈꯣꯏꯗꯧꯅ ꯈꯣꯏꯗꯧ ꯁꯥꯎꯅꯤꯡꯕꯅꯦ, ꯆꯒꯠ ꯆꯒꯠ ꯄꯉꯥꯡꯗ ꯉꯥꯡꯉꯤ, ꯇꯥꯅꯤꯡꯗꯕꯅ ꯀꯩꯅꯣ?" ꯃꯊꯪꯒꯤ ꯅꯨꯃꯤꯠꯅꯤ꯫ ꯍꯅꯨꯕꯤ ꯃꯥꯅ ꯃꯧ ꯑꯅꯧꯕꯤ ꯁꯥꯗꯨꯅ ꯏꯪꯈ꯭ꯔꯕꯗꯨꯗ ꯆꯥꯏꯊꯗꯨꯅ ꯙꯨꯞ ꯊꯥꯎꯃꯩ ꯀꯠꯂꯤ꯫ ꯊꯥꯗꯣꯏ ꯅꯨꯃꯤꯠꯅ ꯀꯣꯛꯇꯣꯟꯗ ꯍꯥꯏꯒꯠꯂꯛꯄ ꯃꯇꯝ ꯑꯗꯨꯗ ꯍꯀꯥꯝ ꯋꯥ ꯋꯥ ꯆꯟꯗꯨꯅ ꯍꯧꯒꯠꯇꯨꯅ ꯃꯄꯥꯟꯂꯣꯝꯗ ꯊꯣꯛꯂꯛꯏ꯫ "ꯑꯁ, ꯏꯃꯥ, ꯍꯣꯏ ꯏꯃꯥ, ꯑꯩꯈꯣꯏꯒꯤ ꯆꯥ ꯂꯣꯏꯈ꯭ꯔꯕ꯭ꯔꯣ?" "ꯍꯣ, ꯂꯣꯏꯔꯕꯅꯤ, ꯂꯣꯏꯔꯕꯅꯤ꯫ ꯍꯅꯨꯕꯤ ꯑꯩꯅꯅꯦ ꯑꯅꯧꯕꯤ ꯁꯥꯗꯅ ꯉꯟꯇꯥ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯜꯂꯒꯅꯦ ꯆꯥꯗꯣ ꯂꯣꯟꯕ ꯂꯣꯏꯔꯕꯅꯤ꯫ ꯍꯥꯟꯅ ꯆꯥꯏꯊꯔꯨꯔꯣ꯫" ꯂꯣꯏꯔꯦꯈꯛ ꯍꯥꯏꯕ ꯌꯥꯕꯁꯤꯗ ꯑꯣꯟꯊꯣꯛꯅ ꯁꯥꯡꯊ ꯁꯥꯡꯊꯅ ꯈꯨꯝꯈ꯭ꯔꯦ꯫ "ꯍꯩ, ꯉꯥꯡꯗꯅ ꯂꯩꯔꯅꯨ꯫ ꯅꯄꯥꯁꯦ ꯊꯕꯛ ꯆꯠꯀꯅꯤ ꯍꯥꯏꯔꯤ꯫ ꯆꯥꯛꯁꯦ ꯄ꯭ꯔꯞ ꯄ꯭ꯔꯞ ꯊꯣꯡꯅꯕ ꯇꯧ꯫ ꯏꯟꯁꯥꯡꯒ ꯂꯣꯏꯅ ꯁꯦꯝꯂꯝꯂꯕꯅꯤ꯫" "ꯉꯝꯃꯣꯏ, ꯉꯝꯃꯣꯏ, ꯑꯩ ꯆꯥꯛ ꯊꯣꯡꯕ ꯇꯜꯂꯤ꯫ ꯏꯪꯈ꯭ꯔꯀꯥꯟꯁꯤꯗ ꯆꯥꯏꯊꯕꯒ ꯉꯝꯃꯣꯏ꯫ ꯅꯠꯇꯦ, ꯄꯥꯕꯕꯨ ꯀꯔꯤ ꯊꯕꯛ ꯇꯧꯒꯦ? ꯊꯕꯛ ꯆꯠꯀꯅꯤ, ꯆꯥꯛ ꯉꯜꯂꯨ ꯀꯥꯏꯅ ꯍꯥꯏꯔꯤꯕꯁꯤꯕꯣ?" "ꯏꯆꯥ ꯏꯃꯧꯁꯤꯡꯁꯤꯅ ꯌꯨꯝ ꯄꯨꯔꯤꯕꯅꯤ, ꯁꯦꯜ ꯊꯣꯛꯄ ꯊꯕꯛ ꯇꯧꯔꯤꯁꯤꯗꯤ ꯈꯟꯗꯦꯅꯦ꯫ ꯅꯣꯡꯃꯇ ꯁꯦꯜ ꯁꯤꯀꯤ ꯑꯃ ꯄꯨꯁꯤꯜꯂꯛꯄꯩ ꯋꯥꯈꯜꯗꯤ ꯈꯟꯕ ꯅꯠꯇꯦ꯫ ꯑꯍꯜ ꯅꯝꯊꯤꯕꯤ ꯈꯔ ꯄꯨꯜꯂꯒꯅꯦ, ꯂꯩꯄꯨꯡ ꯐꯝꯗꯨꯅ ꯁꯨꯝ ꯂꯩꯕ꯫ ꯏꯃꯨꯡꯒꯤ ꯃꯊꯤ ꯃꯀꯨꯝꯅ ꯑꯩꯈꯣꯏꯅ ꯄꯨꯕ꯫ ꯍꯣ, ꯉꯝꯗ꯭ꯔꯦ ꯑꯩꯈꯣꯏꯁꯨ, ꯉꯝꯗ꯭ꯔꯦ꯫ ꯍꯦ, ꯃꯧ, ꯅꯪ ꯃꯇꯣꯏꯅꯔꯥ? ꯐꯔꯕꯁꯨ ꯐꯠꯇ꯭ꯔꯕꯁꯨꯅꯦ, ꯅꯪꯒꯤ ꯅꯨꯄꯥꯕꯨ ꯄꯣꯛꯂꯤꯕ ꯅꯄꯥꯅꯤ꯫ ꯅꯪꯅ ꯑꯗꯨꯝꯅ ꯍꯦꯛꯇ ꯉꯥꯡꯕ, ꯊꯛꯁꯤ ꯈꯥꯁꯤ ꯈꯪꯗ ꯍꯥꯏꯔꯤꯕꯗꯨꯕꯨ꯫ ꯅꯠꯇꯦ, ꯅꯣꯏꯒꯤ ꯅꯃꯥ ꯅꯄꯥꯗꯨꯅ ꯀꯔꯤꯃꯠꯇ ꯇꯥꯛꯄꯤ ꯇꯝꯕꯤꯔꯛꯇ꯭ꯔꯕ ꯍꯥꯏꯕꯅꯤ꯫ ꯀꯔꯤ? ꯍꯅꯨꯕꯤ ꯅꯪꯅ ꯍꯦꯛꯇ ꯑꯩꯒꯤ ꯏꯃꯥ ꯏꯄꯥ ꯄꯜꯂꯒ ꯋꯥ ꯉꯥꯡꯕ ꯌꯥꯕ꯭ꯔꯥ? "ꯍꯣ ꯄꯜꯂꯦ, ꯅꯪ ꯀꯩꯗꯧꯒꯦ ꯍꯥꯏꯕꯅꯣ? ꯑꯩꯗꯤ ꯄꯜꯂꯦ, ꯄꯟꯈꯤꯗꯧꯔꯤ!" "ꯑꯗꯨ ꯑꯣꯏꯔꯒꯗꯤ ꯉꯁꯤꯗꯒꯤꯅꯦ, ꯏꯃꯥ ꯏꯄꯥꯗꯨꯅ ꯄꯤꯔꯛꯄ ꯆꯦꯡ-ꯆꯥꯛ, ꯉꯥꯆꯦꯠ ꯇꯨꯆꯦꯠ ꯑꯃꯠꯇ ꯍꯅꯨꯕꯤ ꯍꯅꯨꯕ ꯅꯣꯏꯅꯅꯦ ꯆꯥꯕ ꯌꯥꯔꯣꯏ꯫ ꯈꯪꯒꯅꯤ, ꯅꯊꯤꯕꯣꯡꯗꯣ ꯀꯗꯥꯏꯗꯒꯤ ꯆꯥꯕꯅꯣ ꯌꯦꯡꯒꯦ꯫" ꯃꯤꯈꯨꯕꯤ ꯃꯊꯕꯥꯛ ꯌꯩꯗꯨꯅ, "ꯍꯔꯦ ꯍꯔꯦ, ꯀꯌꯥꯗ ꯉꯝꯂꯤꯕ ꯃꯧꯅꯣ ꯌꯦꯡꯉꯨꯅꯦ, ꯃꯅꯦꯝꯕꯣꯛ ꯑꯩꯉꯣꯟꯗ ꯑꯁꯨꯝꯅ ꯍꯦꯛꯇ ꯍꯥꯏ꯫ ꯍꯦ, ꯇꯧꯉꯝꯕꯤ, ꯅꯪ ꯅꯁꯝꯗꯣ ꯐꯣꯏꯌꯨꯔꯥ ꯍꯥ? ꯐꯣꯏꯌꯨꯔꯣ?" "ꯏꯃꯥꯒꯤ ꯅꯝꯊꯤꯕꯤ ꯇꯨꯡꯒꯅꯤ ꯈꯪꯗꯕ ꯁꯝꯁꯤꯡꯗꯣ ꯄꯥꯏꯗꯨꯅꯅꯦ ꯑꯩ ꯁꯝꯒ ꯐꯣꯏꯅꯖꯅꯤꯡꯗꯦ, ꯇꯨꯀꯠꯆꯩꯌꯦ꯫" ꯃꯤꯈꯨꯕꯤ ꯈꯨꯗꯣꯝꯕꯤ ꯊꯤꯜꯂꯒ, "ꯍꯥꯏꯌꯦ, ꯃꯆꯤꯟ ꯑꯁꯦ ꯑꯁꯨꯝꯅ ꯍꯦꯛꯇ ꯍꯥꯏꯌꯦ ꯑꯩꯉꯣꯟꯗ꯫" ꯊꯥꯗꯣꯏ ꯃꯅꯦꯝꯒꯤ ꯈꯨꯠꯌꯥꯏꯗ ꯁꯤꯔꯤꯕ ꯈꯨꯗꯣꯞꯇꯨ ꯎꯕꯗ ꯄ꯭ꯔꯕꯞ ꯆꯪꯁꯤꯜꯂꯛꯇꯨꯅ ꯈꯨꯗꯣꯞꯇꯨ ꯃꯨꯟꯅꯕ ꯇꯧꯏ꯫ "ꯍꯦ ꯍꯅꯨꯕꯤ, ꯑꯩꯅ ꯄꯤꯕ ꯈꯨꯗꯣꯞꯁꯦ ꯌꯥꯝ ꯊꯨꯅ ꯑꯩꯉꯣꯟꯗ ꯄꯤꯔꯛꯑꯣ, ꯄꯤꯔꯛꯑꯣ ꯍꯥꯏꯕꯅꯦ ꯍꯅꯨꯕꯤ!" ꯃꯤꯈꯨꯕꯤ ꯀꯞꯉꯥꯡ ꯇꯧꯗꯨꯅ ꯃꯈꯨꯠꯇꯨ ꯂꯣꯠꯅꯕ ꯍꯣꯠꯅꯩ꯫ "ꯄꯤꯔꯣꯏ, ꯄꯤꯔꯣꯏꯌꯦ꯫ ꯅꯪꯅ ꯑꯩꯉꯣꯟꯗ ꯑꯣꯏꯖꯔꯣ ꯍꯥꯏꯗꯅ ꯑꯩꯉꯣꯟꯗ ꯄꯤꯈ꯭ꯔꯕꯅꯤ꯫ ꯑꯩꯗꯤ ꯄꯤꯔꯣꯏꯌꯦ, ꯁꯨꯛꯄꯤ ꯄꯤꯔꯣꯏ꯫ ꯀꯌꯥꯗ ꯉꯝꯂꯤꯕ ꯍꯅꯨꯕꯤꯅꯤ ꯌꯦꯡꯉꯨꯅꯦ꯫ ꯄꯤꯔꯣ ꯍꯥꯏꯔꯗꯤ ꯄꯤꯔꯧꯗꯅ꯫ ꯃꯤꯒꯤ ꯃꯄꯣꯠ ꯄꯥꯝꯕꯤ ꯍꯅꯨꯕꯤ, ꯈꯨꯗꯣꯞꯁꯦ ꯌꯥꯝ ꯊꯨꯅ ꯄꯤꯔꯣ꯫" "ꯃꯈꯣꯏ ꯃꯄꯥ, ꯅꯃꯧ ꯅꯨꯄꯤꯅ ꯑꯩꯒꯤ ꯈꯨꯗꯣꯞ ꯃꯨꯟꯈꯤꯗꯧꯔꯦ꯫ ꯅꯪꯕꯨ ꯑꯃꯨꯛꯇ ꯈꯥꯝꯂꯨ ꯂꯥꯛꯑꯣ꯫ ꯇꯥꯕ꯭ꯔꯥ ꯃꯄꯥ? ꯃꯨꯟꯈꯤꯗꯧꯔꯦ꯫ ꯑꯩ ꯍꯣꯃ ꯁꯤꯔꯦ꯫ ꯃꯄꯥ! ꯍꯣ ꯃꯄꯥ!" ꯊꯥꯗꯣꯏ ꯃꯥꯅ ꯉꯝꯗꯅ ꯃꯅꯦꯝꯕꯨ ꯂꯥꯛꯇꯅ ꯏꯟꯊꯨꯔꯒ ꯈꯨꯗꯣꯞꯇꯨ ꯂꯧꯏ꯫ "ꯑꯩꯒꯤ ꯈꯨꯗꯣꯞ ꯀꯥꯏꯅ ꯅꯃꯥꯏꯗꯨꯝ ꯏꯀꯥꯏꯗꯦꯅꯦ꯫" ꯐꯦꯠ ꯍꯥꯏꯗꯣꯛꯇꯨꯅ ꯏꯃꯨꯡꯗ ꯆꯪꯈꯤꯒꯦ ꯇꯧꯏ꯫ ꯃꯁꯤꯗ ꯃꯤꯈꯨꯕꯤꯅ, "ꯍꯤꯡꯆꯥꯕꯤ, ꯅꯪꯅꯦ, ꯏꯆꯥ ꯅꯨꯄꯥ ꯂꯥꯡꯗ ꯂꯥꯛꯈꯤꯁꯅꯨ, ꯅꯅꯝ ꯇꯠꯄ ꯃꯈꯩ ꯐꯨꯍꯟꯒꯦ꯫ ꯈꯪꯂꯣꯏꯗ꯭ꯔꯗꯣ? ꯑꯌꯣ, ꯑꯌꯣ, ꯑꯩ ꯍꯣꯃ ꯁꯤꯔꯦ꯫ ꯑꯩ ꯅꯤꯡꯒꯣꯡꯒ ꯂꯣꯏꯅ ꯀꯥꯏꯔꯦ ꯇꯧꯔꯤꯁꯦ꯫" ꯊꯥꯗꯣꯏ ꯀꯔꯦꯝꯅꯅ ꯃꯈꯨꯠ ꯈꯨꯗꯣꯝꯕꯤꯗꯨ ꯎꯠꯇꯨꯅ, "ꯌꯦꯡꯉꯨ ꯇꯨ, ꯍꯅꯨꯕꯤ, ꯅꯆꯥꯅꯨꯄꯥꯗꯨꯗꯤꯅꯦ, ꯈꯨꯗꯣꯝꯕꯤꯗꯒ ꯅꯠꯇꯦ ꯇꯣꯡꯂꯤꯕꯁꯦ, ꯈꯨꯠꯅꯥꯎꯕꯤꯁꯤꯗꯅꯦ ꯃꯥꯅ ꯇꯣꯡꯉꯤꯁꯦ꯫ ꯆꯟꯗꯥ ꯅꯨꯄꯤ, ꯅꯪꯗ ꯍꯥꯠꯂꯒꯦ ꯂꯩꯔꯝꯃꯣ!" ꯅꯨꯃꯤꯠ ꯑꯁꯤꯗꯒꯤ ꯊꯥꯗꯣꯏꯒ ꯏꯕꯣꯝꯆꯥꯒ ꯇꯣꯉꯥꯟ ꯆꯥꯈ꯭ꯔꯦ꯫ ꯊꯣꯏꯕꯁꯨ ꯃꯥꯒꯤ ꯅꯨꯄꯤ ꯊꯝꯕꯥꯜꯒꯤ ꯃꯕꯨꯡꯗꯨꯅ ꯃꯆꯟꯒꯤ ꯑꯋꯥꯕꯗꯨ ꯌꯦꯡꯕ ꯉꯝꯗ꯭ꯔꯗꯨꯅ ꯂꯩꯔꯤꯕ ꯏꯪꯈꯣꯜ ꯑꯗꯨꯗꯒꯤ ꯃꯆꯦꯠ ꯑꯃ ꯌꯣꯟꯗꯨꯅ ꯁꯦꯜꯒꯤ ꯃꯇꯦꯡ ꯇꯧꯕꯤꯔꯛꯄꯗꯒꯤ ꯃꯥꯏꯕ ꯃꯥꯏꯕꯤ ꯇꯥꯟꯅꯗꯨꯅ ꯃꯈꯣꯡ ꯑꯗꯨꯁꯨ ꯈꯔ ꯈꯔ ꯊꯥꯡꯗꯨꯅ ꯆꯠꯄ ꯉꯝꯂꯛꯂꯦ꯫ ꯃꯤꯈꯨꯕꯤ ꯆꯤꯟꯇꯥ ꯄꯣꯠꯂꯨꯝ ꯄꯨꯗꯨꯅ ꯃꯁꯤ ꯃꯁꯤ ꯃꯪꯂꯤ ꯃꯇꯧꯗꯨꯗ ꯃꯄꯨꯔꯣꯏꯕ ꯁꯅꯥꯖꯥꯎꯕꯅ, "ꯃꯃꯥ, ꯅꯪꯕꯨ ꯀꯩꯗꯧꯔꯒꯦꯅꯦ? ꯍꯟꯗꯛ ꯃꯔꯛ ꯑꯁꯤꯕꯨ ꯎꯪ ꯎꯪꯗꯨꯅ ꯂꯩꯔꯤꯕꯁꯤꯕꯣ? ꯅꯠꯇꯦ, ꯅꯪꯒꯤꯁꯤꯕꯨ ꯅꯃꯧ ꯁꯦꯟꯖꯥꯎ ꯄꯥꯏꯕꯤꯁꯤꯅ ꯈꯨꯗꯣꯞ ꯃꯨꯟꯈꯤꯕꯒꯤꯔꯥ? ꯍꯥ? ꯅꯆꯥꯅꯨꯄꯥ ꯇꯣꯝꯕꯁꯤꯃꯗꯤ ꯑꯗꯥ ꯃꯔꯝ ꯄꯨꯝꯁꯦꯟꯅꯤ ꯃꯥꯅ ꯑꯣꯏꯔꯤꯁꯦ꯫" ꯃꯤꯈꯨꯕꯤ ꯈꯨꯝꯗꯦ, ꯇꯨꯃꯤꯟ ꯆꯨꯔꯤ ꯇꯥꯐꯝ ꯑꯗꯨꯗ ꯐꯝꯂꯤ ꯁꯅꯥꯖꯥꯎꯕ ꯑꯃꯨꯛꯁꯨ꯫ "ꯃꯪꯗꯨ ꯂꯩꯕꯅ ꯀꯥꯟꯅꯔꯣꯏꯀꯣ, ꯆꯥꯛ ꯊꯣꯡꯅꯕ ꯏꯁꯤꯡꯗꯨꯝ ꯁꯣꯛꯎꯁꯣ꯫ ꯅꯆꯥ ꯅꯃꯧꯒꯤ ꯁꯦꯕꯥ ꯇꯧꯗꯨꯅ ꯅꯨꯡꯉꯥꯏ ꯂꯩꯒꯗꯧ ꯃꯇꯝꯁꯤꯗ ꯅꯪꯗꯤ ꯎꯀꯥꯏ ꯇꯛꯂꯤꯅꯦ ꯍꯥ ꯃꯃꯥ? ꯅꯃꯧ ꯅꯨꯄꯤ ꯑꯍꯟ, ꯀꯔꯤꯁꯨ ꯍꯥꯏꯉꯝ ꯇꯧꯉꯝꯗꯕꯤ ꯅꯪꯅ ꯍꯥꯏꯔꯤꯈꯩ ꯍꯣꯏ ꯍꯣꯏ ꯍꯥꯏꯗꯨꯅ ꯏꯟꯖꯕꯤ ꯅꯃꯧ ꯑꯁꯤꯕꯨꯅ ꯅꯪꯅ ꯂꯥꯏꯔꯩ ꯍꯥꯏꯗꯨꯅ ꯏꯟꯊꯣꯛꯈꯤꯕꯗꯨꯒꯤ ꯅꯪꯕꯨꯁꯨ ꯅꯃꯧ ꯁꯦꯟꯖꯥꯎ ꯄꯥꯏꯕꯤꯁꯤꯅ ꯏꯟꯊꯣꯛꯂꯝꯂꯤꯕꯅꯤ꯫ ꯅꯪꯅ ꯇꯧꯕꯅ ꯅꯪꯅ ꯐꯪꯕꯅꯤ꯫ ꯃꯃꯥ, ꯆꯠꯂꯨ ꯆꯠꯂꯨ, ꯏꯁꯤꯡꯗꯨ ꯁꯣꯛꯂꯨꯔꯣ꯫" ꯅꯨꯃꯤꯗꯥꯡ ꯋꯥꯏꯔꯝꯁꯤꯗ ꯃꯤꯈꯨꯕꯤ ꯂꯩꯁꯥꯕꯤ ꯃꯆꯥ ꯑꯃꯒꯨꯝ ꯃꯈꯨꯠꯇ ꯄꯨꯟ ꯑꯃ ꯄꯥꯏꯗꯨꯅ ꯄꯨꯈ꯭ꯔꯤꯗ ꯏꯁꯤꯡ ꯁꯣꯛꯄ ꯂꯥꯛꯂꯝꯃꯤ꯫ ꯃꯁꯤꯗ ꯂꯩꯀꯥꯏꯗꯨꯒꯤ ꯃꯥꯒ ꯂꯨꯅ ꯇꯤꯟꯅꯕꯤ ꯁꯣꯔꯣꯒ ꯍꯦꯛ ꯊꯦꯡꯅꯩ꯫ "ꯏꯆꯦ ꯃꯤꯈꯨꯕꯤ, ꯀꯔꯤꯅꯣ ꯏꯁꯤꯡ ꯁꯣꯛꯄ ꯂꯥꯛꯂꯤꯕ꯭ꯔꯣ?" ꯃꯤꯈꯨꯕꯤ ꯏꯀꯥꯏꯅ, "ꯍꯣꯏꯅꯦ ꯁꯣꯔꯣ, ꯏꯆꯦ ꯏꯁꯤꯡ ꯁꯣꯛꯄ ꯂꯥꯛꯂꯤꯕꯅꯤ꯫ ꯑꯗꯨ ꯏꯆꯦ, ꯑꯩꯕꯨ ꯄꯥꯎ ꯑꯃ ꯇꯥꯏ, ꯆꯨꯝꯕ꯭ꯔꯣ ꯃꯁꯤꯕꯣ?" "ꯀꯔꯤ ꯄꯥꯎꯅꯣ ꯁꯣꯔꯣ, ꯅꯪꯅ ꯇꯥꯔꯤꯕꯕꯣ?" "ꯏꯆꯦꯍꯣꯏꯒꯤ ꯃꯧ ꯑꯅꯤꯃꯛ ꯇꯣꯉꯥꯟꯅ ꯂꯣꯏꯅ ꯆꯥꯈ꯭ꯔꯦ ꯍꯥꯏꯔꯤꯕꯁꯤꯕꯨ ꯆꯨꯝꯂꯤꯕ꯭ꯔꯣ?" "ꯆꯨꯝꯃꯤ ꯁꯣꯔꯣ, ꯏꯆꯥꯅꯨꯄꯥ ꯑꯍꯟꯗꯨꯗꯤ ꯃꯃꯥ ꯑꯩꯅ ꯅꯝꯗꯅ ꯄꯤꯖꯈꯤꯕꯅꯤ꯫ ꯌꯨꯝꯅ ꯑꯃꯈꯛ, ꯑꯗꯨꯒ ꯆꯥꯛꯈꯨꯝꯅ ꯑꯍꯨꯝ꯫ ꯑꯗꯨꯁꯨ ꯌꯨꯝ ꯃꯆꯥꯗꯨꯗ꯫ ꯏꯆꯦ, ꯅꯪꯕꯨ ꯅꯆꯥꯅꯨꯄꯥ ꯑꯃꯒ ꯄꯨꯟꯅ ꯀꯣꯛ ꯆꯥꯃꯤꯟꯅꯕ ꯌꯥꯗ꯭ꯔꯣ? ꯑꯍꯜ ꯑꯣꯏꯔꯛꯂꯕ ꯀꯥꯟꯁꯤꯗ ꯌꯨꯝꯒꯤ ꯊꯕꯛ ꯄꯨꯝꯅꯃꯛ ꯇꯧꯕꯗꯨꯕꯨ ꯅꯨꯡꯉꯥꯏꯕ꯭ꯔꯣ? ꯑꯩꯗꯤ ꯍꯧꯖꯤꯛ ꯏꯃꯧ ꯃꯔꯤꯅ ꯁꯦꯕꯥ ꯇꯧꯗꯅ, ꯏꯁꯨꯒꯤ ꯀꯨꯝꯍꯩ ꯌꯦꯡꯗꯅ ꯅꯨꯡꯉꯥꯏꯅ ꯂꯩꯔꯤꯕꯅꯤ꯫ ꯏꯃꯧ ꯑꯃꯠꯇ ꯇꯣꯉꯥꯟꯅꯒ ꯆꯥꯕ ꯅꯠꯇꯦ꯫" "ꯌꯥꯝ ꯐꯩꯌꯦ ꯁꯣꯔꯣ, ꯑꯗꯨꯗꯤ ꯏꯆꯦ ꯑꯃꯨꯛ ꯏꯁꯤꯡ ꯁꯣꯛꯂꯨꯈꯤꯒꯦꯀꯣ꯫" ꯑꯁꯨꯝꯅ ꯃꯇꯝ ꯈꯔꯁꯨ ꯍꯧꯈ꯭ꯔꯦ꯫ ꯃꯤꯈꯨꯕꯤꯁꯨ ꯃꯆꯥꯅꯨꯄꯥ ꯑꯍꯜ ꯃꯃꯧ ꯅꯨꯄꯤꯗ ꯃꯥꯅ ꯇꯧꯈ꯭ꯔꯤꯕ ꯊꯕꯛꯁꯤꯡꯗꯨꯒꯤ ꯂꯥꯜꯂꯦ ꯍꯥꯏꯅ ꯍꯥꯏꯅꯤꯡꯏ, ꯑꯗꯨꯕꯨ ꯍꯥꯏꯕꯗꯤ ꯉꯝꯂꯝꯗꯦ꯫ ꯍꯧꯖꯤꯛꯇꯤ ꯊꯣꯏꯕꯁꯨ ꯄꯨꯡꯐ ꯐꯕ ꯍꯥꯏꯕꯗꯨ ꯑꯣꯏꯔꯦ꯫ "ꯃꯈꯣꯏ ꯇꯥꯆꯧ, ꯏꯃꯥꯒ ꯄꯥꯕꯒꯁꯦ ꯃꯆꯥ ꯃꯎ ꯂꯩꯇꯕ ꯑꯃꯒꯨꯝ ꯇꯔꯛ ꯇꯔꯛ ꯂꯩꯔꯤꯕꯁꯦ ꯑꯩ ꯅꯨꯡꯉꯥꯏꯇꯦ꯫ ꯃꯈꯣꯏ ꯇꯥꯆꯧ ꯏꯕꯥꯅꯤꯅ ꯏꯃꯥꯗ ꯆꯥꯛꯈꯨꯝ ꯄꯨꯟꯅꯕ ꯑꯃꯨꯛꯇꯪ ꯍꯥꯏꯖꯗꯨꯅ ꯌꯦꯡꯁꯤꯕ?" "ꯑꯩꯅ ꯍꯦꯟꯅ ꯅꯨꯡꯉꯥꯏꯇ꯭ꯔꯤꯕꯅꯤ꯫ ꯑꯗꯨꯗ ꯑꯩꯈꯣꯏ ꯏꯃꯥꯒꯤ ꯃꯇꯧꯗꯨꯒ ꯑꯃꯨꯛ ꯇꯥꯊꯤ ꯇꯥꯊꯤꯖꯔꯛꯂꯕꯗꯤ ꯅꯪ ꯑꯃꯨꯛ ꯅꯨꯡꯉꯥꯏꯔꯣꯏꯗ꯭ꯔꯕ?" "ꯑꯗꯨꯒꯤꯗꯤ ꯑꯩ ꯀꯩꯁꯨ ꯈꯟꯗꯦ꯫ ꯂꯥꯛꯑꯣ ꯃꯈꯣꯏ ꯇꯥꯆꯧ, ꯏꯕꯥꯅꯤ ꯑꯃꯨꯛꯇꯪ ꯍꯥꯏꯖꯗꯨꯅ ꯌꯦꯡꯁꯤ꯫" ꯑꯁꯨꯝꯅ ꯊꯣꯏꯕꯒ ꯊꯝꯕꯥꯜꯒꯅ ꯃꯃꯥ ꯃꯄꯥꯒꯤ ꯅꯥꯛꯇ ꯂꯥꯛꯇꯨꯅ ꯊꯝꯕꯥꯜꯅ ꯃꯅꯦꯝꯒꯤ ꯃꯈꯣꯡ ꯁꯣꯛꯇꯨꯅ ꯃꯈꯣꯏꯒ ꯄꯨꯟꯅ ꯆꯥꯛꯈꯨꯝ ꯄꯨꯟꯅꯕ ꯍꯥꯏꯖꯩ꯫ ꯃꯁꯤꯗ ꯃꯤꯈꯨꯕꯤ ꯃꯃꯧ ꯅꯨꯄꯤꯗ ꯍꯥꯟꯅ ꯇꯥꯊꯤ ꯇꯥꯑꯣꯏꯅ ꯇꯧꯈ꯭ꯔꯤ ꯃꯌꯥꯝꯗꯨ ꯅꯤꯡꯁꯤꯡꯂꯨꯔꯒ ꯍꯤꯛꯅ ꯍꯤꯛꯅ ꯀꯞꯇꯨꯅ ꯃꯃꯧꯗ ꯂꯥꯜꯂꯦ ꯍꯥꯏꯖꯩ꯫ ꯑꯁꯨꯝꯅ ꯅꯨꯃꯤꯠ ꯑꯁꯤꯗꯒꯤ ꯃꯤꯈꯨꯕꯤꯒ ꯁꯅꯥꯖꯥꯎꯕꯒ ꯃꯆꯥ ꯑꯍꯜ ꯊꯣꯏꯕꯒ ꯄꯨꯟꯅ ꯆꯥꯛꯈꯨꯝ ꯄꯨꯟꯈꯤꯔꯝꯃꯤ꯫ ꯊꯥꯗꯣꯏ ꯅꯣꯡꯃ ꯅꯣꯡꯃꯒꯤ ꯃꯇꯟ ꯇꯟꯕ ꯁꯨꯝ ꯍꯦꯟꯖꯤꯜꯂꯛꯏ꯫ ꯅꯣꯡꯃ ꯅꯨꯃꯤꯠ ꯑꯃꯅꯤ, ꯏꯕꯣꯝꯆꯥ ꯊꯕꯛ ꯆꯠꯂꯨꯕꯗꯒꯤ ꯃꯃꯥꯟꯅꯕꯤꯁꯤꯡꯒ ꯈꯠꯅꯗꯨꯅ ꯁꯥꯎꯅ ꯃꯌꯨꯝꯗ ꯍꯜꯂꯛꯂꯝꯃꯤ꯫ "ꯃꯈꯣꯏ ꯇꯥꯇꯣꯟ ꯍꯟꯕꯤꯔꯛꯂꯕ꯭ꯔꯣ? ꯉꯁꯤꯗꯤ ꯌꯥꯝ ꯉꯟꯅ ꯍꯟꯕꯤꯔꯛꯏꯅ꯫ ꯑꯩꯅ ꯆꯥꯛ ꯊꯣꯡꯕ ꯇꯟꯕꯁꯤꯗ ꯃꯈꯣꯏ ꯇꯥꯇꯣꯟ ꯑꯣꯏꯅ ꯊꯣꯡꯅꯕ ꯉꯟꯇꯥꯅ ꯍꯟꯕꯤꯔꯛꯂꯤꯕ꯭ꯔꯣ? ꯐꯔꯦꯗ, ꯑꯩꯒꯤ ꯅꯨꯄꯥꯗꯅꯤ ꯑꯩꯕꯨ ꯅꯨꯡꯁꯤꯕꯤꯕ꯫ ꯑꯩꯅ ꯍꯥꯏꯔꯤꯈꯩꯁꯨ ꯌꯥꯏꯗꯣ ꯑꯩꯒꯤ ꯅꯨꯄꯥꯗꯤ꯫" ꯏꯕꯣꯝꯆꯥ ꯁꯥꯎꯅ ꯃꯥꯒꯤ ꯅꯨꯄꯤꯕꯨ ꯐꯨꯊꯕ ꯍꯧꯔꯛꯏ꯫ "ꯈꯪꯕ꯭ꯔꯥ, ꯅꯪ ꯂꯧꯔꯨꯗꯅ ꯑꯩꯁꯦ ꯏꯃꯥꯟꯅꯕꯁꯤꯡꯅ ꯎꯁꯤꯠꯇꯅ ꯉꯥꯡꯅꯔꯦ꯫ ꯑꯩꯁꯤꯕꯨ ꯏꯃꯥꯟꯅꯕꯁꯤꯡꯅ ꯅꯨꯄꯤꯅ ꯉꯝꯕ ꯑꯗꯥ ꯃꯣꯔꯥ ꯍꯥꯏꯗꯨꯅ ꯍꯥꯏꯅꯔꯦ꯫ ꯉꯁꯤꯗꯤ ꯅꯪ ꯑꯩꯅ ꯅꯄꯥꯝ ꯌꯧꯗ꯭ꯔꯤ ꯐꯥꯎ ꯐꯨꯔ ꯐꯨꯔ ꯄꯨꯗꯧꯔꯤꯕꯅꯤ꯫" "ꯑꯌꯣ, ꯃꯥ, ꯅꯨꯄꯥ, ꯃꯥꯏꯁꯦ ꯂꯣꯏꯅ ꯀꯥꯏꯔꯦ꯫ ꯑꯌꯣ, ꯑꯌꯣ, ꯑꯩ ꯁꯤꯔꯦ꯫ ꯀꯩꯅꯣ ꯅꯨꯄꯥ ꯅꯪꯅ ꯉꯁꯤ ꯈꯪꯍꯧꯗꯅ ꯒ꯭ꯌꯥꯟ ꯇꯥꯔꯛꯂꯤꯕꯁꯤꯕꯣ? ꯑꯌꯣ, ꯃꯥ, ꯍꯣꯏ, ꯃꯥ, ꯑꯩ ꯁꯤꯔꯦ꯫ ꯅꯨꯡꯇꯤꯒꯤ ꯐꯨꯕ ꯅꯠꯇꯕꯅꯤꯅ ꯑꯩꯕꯨ ꯅꯥꯕꯅ ꯁꯤꯔꯦ ꯍꯥꯏꯕꯅꯦ꯫" "ꯅꯪꯗ ꯍꯥꯠꯂꯒ ꯑꯩꯁꯦ ꯄꯦꯜꯂꯒꯗꯕꯅꯦ꯫ ꯅꯪꯗ ꯍꯥꯠꯂꯒꯦ꯫ ꯈꯪꯕ꯭ꯔꯥ? ꯍꯥ? ꯈꯪꯕ꯭ꯔꯥ ꯅꯪ?" ꯃꯤꯈꯨꯕꯤ ꯃꯆꯥ ꯃꯑꯣꯡꯅ ꯂꯥꯎꯅꯕꯗꯨꯗ ꯃꯄꯥꯟꯗ ꯊꯣꯛꯂꯛꯏ ꯊꯥꯗꯣꯏ ꯃꯅꯦꯝꯒꯤ ꯃꯅꯥꯛꯇ ꯆꯦꯟꯁꯤꯟꯗꯨꯅ꯫ "ꯏꯃꯥ, ꯅꯆꯥꯅꯨꯄꯥꯁꯦ ꯑꯃꯨꯛꯇ ꯈꯥꯝꯕꯤꯌꯨ꯫ ꯑꯩ ꯁꯤꯕ ꯇꯥꯔꯦ ꯃꯥꯒꯤ ꯈꯨꯕꯥꯛ ꯑꯁꯤꯗ ꯐꯨꯕꯗ꯫" "ꯂꯣꯠꯄꯗ ꯀꯥꯟꯅꯔꯣꯏ, ꯂꯣꯠꯄꯅ ꯀꯥꯟꯅꯔꯣꯏ꯫ ꯅꯪ ꯌꯥꯝ ꯊꯨꯅ ꯊꯣꯛꯎ꯫ ꯅꯪ ꯉꯁꯤ ꯍꯧꯖꯤꯛꯃꯛ ꯅꯄꯥꯝꯗ ꯆꯠꯈꯤꯒꯗꯕꯅꯤ꯫" "ꯑꯇꯣꯝꯕ, ꯏꯃꯧ ꯐꯨꯒꯅꯨ꯫ ꯃꯥꯒꯤ ꯃꯔꯥꯜ ꯅꯠꯇꯦ꯫ ꯄꯨꯝꯅꯃꯛꯁꯦ ꯅꯃꯥ ꯑꯩꯅ ꯉꯜꯂꯤꯉꯩ ꯋꯥꯔꯛꯍꯧꯗꯕꯒꯤꯅꯤ꯫ ꯑꯩꯅ ꯂꯥꯟꯕ ꯉꯥꯛꯇꯅꯤ꯫ ꯏꯃꯧꯒꯤ ꯃꯔꯥꯜ ꯅꯠꯇꯦ꯫" "ꯏꯃꯥ, ꯅꯃꯧ ꯂꯥꯟꯈ꯭ꯔꯦ꯫ ꯌꯨꯝ ꯄꯥꯜꯂꯒ ꯃꯅꯦꯝ ꯃꯀꯨꯒꯤ ꯁꯦꯕꯥ ꯇꯧꯅꯤ ꯈꯪꯗꯕꯤ ꯑꯩꯁꯦ ꯏꯃꯥ ꯄꯥꯕꯒꯤ ꯃꯐꯝꯗ ꯌꯥꯝ ꯂꯥꯟꯈ꯭ꯔꯦ꯫ ꯃꯈꯣꯏ ꯇꯥꯇꯣꯟ, ꯑꯩꯕꯨ ꯐꯨꯕꯤꯒꯅꯨ꯫ ꯑꯩ ꯌꯥꯝ ꯁꯣꯏꯈ꯭ꯔꯦ꯫ ꯑꯩ ꯃꯇꯨꯡ ꯃꯈꯣꯏ ꯇꯥꯇꯣꯟꯗ ꯃꯈꯣꯟ ꯑꯃꯠꯇ ꯁꯤꯖꯔꯔꯣꯏ꯫" "ꯌꯥꯔꯦꯁꯤ, ꯌꯥꯔꯦꯁꯤ, ꯏꯃꯧꯁꯤꯗꯤ ꯈꯞꯂꯅꯨ꯫ ꯑꯇꯣꯝꯕ, ꯅꯪꯁꯨ ꯏꯃꯧꯗ ꯐꯨꯔꯅꯨ꯫ ꯁꯨꯃꯥꯏꯅ ꯒ꯭ꯌꯥꯟ ꯇꯥꯔꯛꯂꯒꯗꯕꯨ ꯀꯅꯥꯅ ꯐꯨꯗꯣꯏꯅꯣ?" ꯇꯥꯟꯖꯥꯗꯨꯗ ꯁꯅꯥꯖꯥꯎꯕ ꯏꯃꯨꯡꯗꯒꯤ ꯊꯣꯔꯛꯂꯒ, "ꯃꯧ ꯑꯇꯣꯝꯕꯤ, ꯒ꯭ꯌꯥꯟꯕꯨꯗꯤ ꯇꯥꯔꯦ ꯍꯥꯏꯕꯕꯨ, ꯏꯀꯨꯕꯨ ꯅꯪꯅ ꯊꯣꯡꯕ ꯉꯥꯗꯨ ꯑꯃꯨꯛꯇ ꯆꯥꯗ꯭ꯔꯤꯅꯦ꯫ ꯅꯪꯕꯨ ꯉꯥ ꯊꯣꯡꯕꯒ ꯍꯩꯕ꯭ꯔꯣ? ꯍꯩꯔꯕꯗꯤ ꯏꯀꯨ ꯑꯃꯨꯛꯇ ꯉꯥ ꯊꯣꯡꯂꯒ ꯄꯤꯖꯧꯅꯦ꯫" "ꯈꯔ ꯈꯔꯗꯤ ꯍꯩꯌꯦ ꯄꯥꯕ, ꯌꯥꯝꯅꯗꯤ ꯍꯩꯇꯦ꯫" "ꯍꯩꯇ꯭ꯔꯕꯁꯨ ꯀꯥꯏꯗꯦ, ꯅꯆꯦꯅ ꯇꯥꯛꯂꯒ ꯄꯨꯟꯅ ꯊꯣꯡꯃꯤꯟꯅꯧ꯫" "ꯍꯣꯏ ꯄꯥꯕ, ꯏꯆꯦꯅ ꯇꯥꯛꯂꯒ ꯅꯃꯧ ꯊꯣꯡꯖꯒꯦ꯫" ꯑꯁꯨꯝꯅ ꯊꯥꯗꯣꯏꯁꯨ ꯒ꯭ꯌꯥꯟ ꯇꯥꯔꯛꯂꯗꯨꯅ ꯃꯅꯦꯝ ꯃꯀꯨꯒꯤ ꯁꯦꯕꯥ ꯇꯧꯗꯨꯅ ꯃꯆꯦ ꯊꯝꯕꯥꯜꯒ ꯅꯨꯡꯁꯤꯅꯅ ꯌꯨꯝꯗꯨꯗ ꯂꯩꯈꯤꯔꯝꯃꯤ꯫